ꯏꯆꯝ ꯆꯝꯅ ꯃꯥꯒꯤ ꯍꯧꯖꯤꯛꯀꯤ ꯃꯥꯅ ꯄꯥꯝꯃꯤꯕ ꯗꯤꯃꯥꯟꯁꯤꯡꯗꯨ ꯇꯧꯔꯛꯅꯕꯒꯤꯗꯃꯛꯇ ꯊꯝꯃꯀꯥꯟꯗ ꯔꯤꯖꯤꯒꯅꯦꯁꯟ ꯇꯧꯈꯤꯕꯗꯣ, ꯑꯗꯨꯃ ꯈꯤꯇꯪ ꯑꯩꯈꯣꯏꯗ ꯄꯦꯟꯐꯥꯠꯇꯦ꯫ ꯍꯥꯏꯗꯤ ꯃꯩꯇꯩ ꯑꯃ ꯑꯣꯏꯕꯒꯤ ꯑꯩꯈꯣꯏꯒꯤ ꯂꯩꯕꯥꯛ ꯅꯨꯡꯁꯤꯕꯗꯤ ꯃꯥ ꯑꯩꯈꯣꯏꯅ ꯐꯖꯅ ꯈꯪꯉꯤ꯫ ꯑꯗꯨꯒꯤ ꯂꯥꯏꯟꯗꯨꯗ ꯆꯠꯂꯒ ꯇꯧꯈꯤ꯫ ꯃꯥꯒꯤ ꯀꯩꯅꯣ ꯐꯤꯔꯦꯞ ꯑꯃ, ꯁꯦꯟꯇꯔ ꯑꯣꯏꯔꯁꯨ ꯑꯩ ꯆꯦꯂꯦꯟꯖ ꯇꯧꯅꯅꯤ, ꯑꯩ ꯆꯤꯐ ꯃꯤꯅꯤꯁꯇꯔ ꯑꯣꯏꯔꯁꯨ ꯌꯥꯏ, ꯑꯣꯏꯗ꯭ꯔꯁꯨ ꯌꯥꯏ ꯍꯥꯏꯕꯒꯤ ꯋꯥꯐꯝ ꯑꯃꯗ ꯆꯠꯈꯤꯗꯕꯁꯦ, ꯁꯤꯃꯗꯤ ꯈꯤꯇꯪꯗꯤ ꯅꯨꯡꯉꯥꯏꯇꯦ꯫ ꯑꯗꯨꯕꯨ ꯍꯥꯏꯅꯤꯡꯉꯤꯕ ꯋꯥꯐꯝꯗꯤ ꯑꯩꯈꯣꯏꯒꯤ ꯊꯣꯛꯏꯕ ꯈꯨꯗꯤꯡꯃꯛꯁꯦ ꯁꯦꯟꯇꯔꯅ ꯈꯪꯉꯤ, ꯑꯗꯨꯒ ꯁꯦꯟꯇꯔꯅ ꯃꯁꯤꯒꯤ ꯄꯣꯠꯁꯦ ꯌꯥꯔꯛꯇꯕꯗꯒꯤ ꯍꯧꯖꯤꯛꯇꯤ ꯀꯩꯅꯣ ꯔꯨꯜ ꯑꯣꯏꯔꯦꯅ ꯆꯞ ꯃꯥꯟꯅꯩ꯫ ꯍꯧꯖꯤꯛꯀꯤ ꯒꯣꯚꯔꯟꯃꯦꯟꯁꯤꯒꯤ ꯃꯃꯥꯡ ꯒꯣꯚꯔꯟꯃꯦꯟꯗꯨ ꯁꯦꯟꯇꯔꯅ ꯁꯥꯟꯅꯕ ꯉꯥꯛꯇꯅꯤ꯫ ꯍꯧꯖꯤꯛ ꯈꯛꯇꯗ ꯃꯔꯣꯜ ꯂꯣꯜꯂꯛꯄꯒꯤ ꯄꯣꯠ ꯎꯕ, ꯑꯗꯨꯒ ꯍꯧꯖꯤꯛꯁꯨ ꯃꯣꯏꯅ silence on the part of SoOꯁꯦ ꯂꯣꯏꯈ꯭ꯔꯕꯅꯦꯕ꯫ ꯑꯩꯅ ꯑꯍꯥꯟꯕꯗꯁꯨ ꯍꯥꯏꯖꯔꯤꯁꯤꯅꯦꯕ, ꯁꯨꯗ ꯃꯣꯏꯅ ꯇꯨꯃꯤꯟꯅ ꯂꯩꯕꯁꯦ, ꯁꯥꯡꯗꯣꯛꯏꯔꯥ ꯁꯥꯡꯗꯣꯛꯇ꯭ꯔꯤꯔꯥ ꯍꯥꯏꯕ ꯈꯪꯍꯟꯗꯕꯁꯦ, ꯁꯤꯃꯛꯀꯤ ꯏꯟꯇꯦꯟꯁꯟꯁꯦ ꯀꯩꯅꯣ ꯍꯥꯏꯕ ꯑꯃꯁꯨ ꯑꯩꯈꯣꯏꯅ ꯗꯔꯀꯥꯔ ꯑꯣꯏꯌꯦꯕ꯫ ꯑꯗꯨꯒ ꯑꯃꯔꯣꯝꯗꯅ ꯌꯦꯡꯉꯨ, ꯅꯍꯥꯟ ꯇꯥꯡ 22ꯒꯤ ꯅꯣꯡꯌꯥꯏꯗ, ꯇꯥꯡ 21ꯒ 22ꯒꯤ ꯂꯣꯟꯅꯕ ꯑꯍꯤꯡꯗ KNFꯀꯤ ꯑꯩꯈꯣꯏꯒꯤ ꯀꯥꯗꯔꯁꯤꯡ, ꯑꯩꯈꯣꯏꯒꯤ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯅ ꯐꯥꯔꯤꯕꯅꯤ, ꯊꯦꯡꯅꯔꯤꯕꯅꯤ, ꯑꯁꯥꯝ ꯔꯥꯏꯐꯜꯒ ꯆꯠꯃꯤꯟꯅꯔꯤꯉꯩꯗ꯫ ꯑꯗꯨ ꯑꯣꯏꯔꯒꯗꯤ ꯃꯣꯏꯅꯗꯤ ꯍꯥꯏꯔꯦ, ꯑꯃꯨꯛꯁꯨ ꯍꯥꯏ, ꯃꯣꯏꯅ ꯀꯨꯀꯤ ꯖꯣ ꯀꯥꯎꯟꯁꯤꯜꯅ ꯁꯦꯡꯗꯣꯛꯑꯦꯕ꯫ ꯁꯦꯡꯗꯣꯛꯄ ꯋꯥꯐꯝꯗꯨꯗ ꯀꯔꯤ ꯍꯥꯏꯒꯦꯗ, ꯃꯣꯏꯁꯤ ꯑꯁꯥꯝ ꯔꯥꯏꯐꯜꯁꯀꯤ ꯀꯥꯡꯕꯨꯗꯨꯅ ꯑꯩꯈꯣꯏꯒꯤ ꯒꯕꯔꯅꯔꯅ ꯅꯣꯡꯃꯩ ꯁꯔꯦꯟꯗꯔ ꯇꯧ, ꯑꯗꯒꯤ ꯃꯣꯏꯒꯤ ꯀꯩꯅꯣꯗ, ꯑꯩꯈꯣꯏꯒꯤ ꯁꯨ ꯀꯦꯝꯗ ꯑꯥꯔꯃꯔꯤꯗ ꯈꯨꯠꯂꯥꯏꯁꯤꯡꯗꯨ ꯊꯝꯅꯅꯕꯒꯤꯗꯃꯛꯇ, ꯂꯦꯡꯍꯟꯗꯅꯕꯒꯤꯗꯃꯛꯇ ꯋꯥꯔꯤ ꯁꯥꯟꯅꯅꯕꯒꯤ ꯀꯧꯕꯅꯤ ꯍꯥꯏꯕ ꯑꯃ ꯀꯨꯀꯤ ꯖꯣ ꯀꯥꯎꯟꯁꯤꯜꯒꯤ ꯆꯦꯗ ꯌꯥꯎꯔꯤꯕ꯫ ꯑꯗꯨꯗꯤ ꯃꯁꯥꯅ ꯔꯤꯐ꯭ꯂꯦꯛ ꯇꯧꯔꯗ꯭ꯔꯣ? ꯁꯨ ꯁꯥꯡꯗꯣꯛꯑꯦ, ꯁꯨ ꯆꯠꯅꯔꯤ ꯍꯥꯏꯕ ꯑꯃ꯫ ꯁꯨ ꯆꯠꯅꯔꯤ ꯍꯥꯏꯕ ꯑꯃ ꯃꯣꯏꯒꯤꯗꯅ ꯊꯝꯕ, ꯑꯩꯈꯣꯏꯒꯤꯗꯅ ꯁꯨ ꯆꯠꯅꯔꯤ ꯍꯥꯏꯁꯦ ꯑꯦꯛꯁꯇꯦꯟ ꯇꯧꯏ ꯇꯧꯗꯦ꯫ ꯑꯗꯣ ꯑꯣꯜꯔꯦꯗꯤ ꯁꯤ ꯂꯤꯖꯤꯇꯤꯃꯦꯁꯤꯗꯨ ꯀꯗꯥꯏꯗ ꯂꯩꯒꯦꯕ? ꯁꯨꯁꯤꯒꯤ ꯇ꯭ꯔꯥꯏꯄꯥꯔꯇꯥꯏꯠ ꯑꯦꯒ꯭ꯔꯤꯃꯦꯟ ꯍꯥꯏꯗꯨꯒꯤ ꯍꯧꯖꯤꯛ ꯂꯩꯔꯤꯕ ꯁꯨ ꯑꯦꯒ꯭ꯔꯤꯃꯦꯟꯁꯤ ꯀꯩꯅꯣꯅꯦꯕ, ꯇ꯭ꯔꯥꯏꯄꯥꯔꯇꯥꯏꯠ ꯑꯦꯒ꯭ꯔꯤꯃꯦꯟꯅꯦꯕ꯫ ꯁꯤꯒꯤ ꯁꯤ ꯆꯠꯅꯕ ꯌꯥꯕ꯭ꯔꯥ ꯌꯥꯗꯕ꯭ꯔꯥ ꯑꯗꯨ ꯃꯥꯒꯤ ꯂꯤꯒꯦꯂꯤꯇꯤꯗꯨ ꯀꯥꯏ ꯌꯥꯎꯔꯤꯒꯦꯕ? ꯃꯤ ꯑꯍꯨꯝ, ꯑꯩꯈꯣꯏ ꯑꯍꯨꯝ ꯌꯥꯅꯕ ꯑꯃ ꯂꯩꯕ ꯃꯇꯝꯗ, ꯑꯩꯈꯣꯏ ꯑꯍꯨꯝꯁꯤ ꯃꯔꯛꯇ ꯑꯩ ꯇꯣꯛꯈ꯭ꯔꯀꯥꯟꯗ ꯑꯗꯨꯒꯤ ꯌꯥꯅꯆꯦꯗꯨ ꯆꯠꯅꯕ ꯌꯥꯒꯗ꯭ꯔꯥ? ꯑꯗꯨꯒꯤ ꯄꯣꯠꯇꯨꯁꯨ ꯂꯩꯔꯤꯕ꯫ ꯑꯗꯨꯒ ꯑꯗꯨ ꯑꯃꯠꯇ ꯁꯦꯡꯗꯣꯛꯇꯕꯤꯗ ꯍꯧꯖꯤꯛ ꯃꯣꯏꯒꯤ ꯈꯨꯠꯂꯥꯏ ꯄꯥꯏꯔꯒ ꯆꯠꯄ ꯃꯣꯏꯒꯤ ꯀꯩꯅꯣꯁꯤꯡꯁꯤꯅ ꯁꯨꯝ ꯄꯪꯌꯥꯗ ꯌꯥꯍꯜꯂꯀꯥꯟꯗ ꯑꯩꯈꯣꯏꯒꯤ ꯀꯩꯅꯣꯁꯤꯗꯅ ꯑꯩꯈꯣꯏ ꯏꯔꯥꯡ ꯅꯦꯝꯊꯧ ꯈꯣꯠꯂꯨ ꯍꯥꯏꯔꯒ ꯂꯥꯏ ꯈꯨꯔꯨꯝꯐꯝꯗ ꯍꯧꯖꯤꯛꯇ ꯍꯥꯏꯅꯈꯤꯕ ꯃꯌꯥꯝꯗꯣ ꯉꯔꯥꯡ ꯍꯦꯛ ꯅꯣꯡꯃꯩꯁꯦ, ꯀꯩꯅꯣ ꯑꯩꯈꯣꯏꯒꯤ ꯈꯨꯠꯂꯥꯏ ꯂꯦ ꯗꯥꯎꯟ ꯇꯧꯈ꯭ꯔꯕ ꯃꯇꯨꯡꯗ ꯑꯩꯈꯣꯏꯒꯤ ꯀꯩꯅꯣ ꯃꯌꯥꯝ, ꯅꯣꯡꯃꯩ ꯃꯌꯥꯝ ꯀꯥꯞꯊꯣꯔꯛꯏꯕꯅꯤ꯫ ꯑꯗꯨꯒꯤ ꯔꯤꯇꯥꯂꯤꯌꯦꯁꯟ ꯇꯧꯗꯦ꯫ ꯑꯗꯣ ꯑꯃꯅ ꯑꯃꯒ ꯍꯥꯏꯒꯦꯀꯣ, ꯁꯨ ꯒ꯭ꯔꯥꯎꯟ ꯔꯨꯜꯁꯤ ꯂꯣꯏ ꯊꯨꯒꯥꯏꯔꯦ, ꯁꯤꯃꯗꯤ ꯍꯧꯕꯗꯩ ꯍꯥꯏꯅꯔꯦꯗꯅ꯫ ꯉꯔꯥꯡ ꯃꯣꯏꯅ ꯐꯥꯏ ꯍꯥꯏꯔꯤꯕ KNF-Pꯒꯤ ꯀꯥꯗꯔ ꯃꯔꯤꯁꯦ ꯆꯍꯤ ꯀꯌꯥ ꯀꯌꯥ ꯁꯨꯒꯦ ꯑꯃꯨꯛꯇ ꯌꯦꯡꯕꯤꯌꯣꯕ꯫ ꯑꯃꯅ ꯆꯍꯤ 26, ꯑꯃꯅ ꯆꯍꯤ 29, ꯑꯃꯅ ꯆꯍꯤ ꯑꯦꯔꯥꯎꯟ 30ꯁꯀꯤ ꯃꯅꯨꯡ ꯉꯥꯛꯇꯅꯦꯕ꯫ ꯁꯨꯁꯦ ꯀꯔꯝ ꯀꯥꯟꯗꯒꯤ ꯑꯦꯒ꯭ꯔꯤꯃꯦꯟ ꯇꯧꯅꯔꯛꯀꯦꯕ? 2008ꯇꯒꯤ꯫ 2008ꯇꯒꯤꯅ ꯍꯧꯖꯤꯛ ꯐꯥꯎꯕꯁꯤ ꯆꯍꯤ ꯀꯌꯥꯅꯣ ꯒꯦꯞ ꯂꯩꯔꯤꯁꯦ? ꯃꯇꯝꯗꯨꯗ ꯃꯣꯏꯅ ꯍꯧꯖꯤꯛꯀꯤ ꯐꯥꯔꯤꯕ ꯀꯥꯗꯔ ꯃꯌꯥꯝꯗꯣ, ꯑꯗꯨꯏꯗꯣ ꯆꯍꯤ ꯀꯌꯥ ꯁꯨꯔꯝꯒꯗꯒꯦꯕ? ꯁꯨꯞꯅꯇꯒꯤ ꯆꯍꯤ 10, 9 ꯑꯗꯥꯏꯗ ꯂꯣꯏ ꯂꯩꯔꯝꯗꯣꯏꯅꯦꯕ꯫ ꯑꯗꯨꯒ ꯁꯨꯒꯤ ꯑꯦꯒ꯭ꯔꯤꯃꯦꯟꯁꯤꯗ ꯒ꯭ꯔꯥꯎꯟ ꯔꯨꯜꯁꯤꯗ ꯌꯥꯎꯔꯤꯁꯦ ꯀꯃꯥꯏꯅ ꯇꯧꯒꯦꯗ, ꯒ꯭ꯔꯨꯞꯁꯤꯅ ꯃꯈꯣꯏꯅꯅꯦ, ꯃꯈꯣꯏꯒꯤ ꯑꯥꯔꯃꯤ ꯔꯤꯀ꯭ꯔꯨꯠ ꯇꯧꯔꯣꯏ ꯍꯥꯏꯕ ꯌꯥꯎꯔꯤꯕ꯫ ꯑꯗꯨꯒꯤ ꯃꯣꯏ ꯑꯥꯔꯃꯤꯗꯨꯗꯤ, ꯃꯣꯏ ꯃꯔꯤꯗꯨꯗꯤ ꯔꯤꯀ꯭ꯔꯨꯠ ꯇꯧꯔꯤꯕ ꯇꯧꯗꯕ꯭ꯔꯥ? ꯑꯗꯨꯒꯤ ꯀꯩꯅꯣ ꯃꯌꯥꯝ ꯑꯃ, ꯀꯣꯏꯁꯟ ꯃꯌꯥꯝ ꯑꯃ ꯂꯥꯛꯄ, ꯒ꯭ꯔꯥꯎꯟ ꯔꯨꯜꯁꯨ ꯊꯨꯒꯥꯏꯔꯕ, ꯃꯣꯅꯤꯇꯔꯤꯡ ꯒ꯭ꯔꯨꯞꯅꯁꯨ ꯃꯁꯤ ꯀꯩꯅꯣ ꯌꯦꯡꯁꯤꯟꯕꯒꯤ ꯃꯑꯣꯡ ꯑꯃ ꯎꯗ꯭ꯔꯕ, ꯑꯗꯨꯒ ꯀꯩꯅꯣꯅ, ꯑꯩꯈꯣꯏꯒꯤ ꯀꯦꯕꯤꯅꯦꯠꯅꯁꯨ, ꯁ꯭ꯇꯦꯠ ꯀꯦꯕꯤꯅꯦꯠꯅꯁꯨ ꯁꯨꯁꯤꯗ ꯌꯥꯎꯕ ꯑꯅꯤ ꯍꯟꯗꯣꯛꯈ꯭ꯔꯕ ꯃꯇꯨꯡꯗ ꯑꯦꯁꯦꯝꯕ꯭ꯂꯤꯅ ꯁꯨꯁꯦ ꯑꯦꯕ꯭ꯔꯣꯒꯦꯠ ꯇꯧꯔꯅꯤ, ꯑꯩꯈꯣꯏ ꯄꯨꯂꯞ ꯑꯩꯈꯣꯏ ꯔꯤꯖꯣꯂꯨꯁꯟ ꯂꯧꯔꯅꯤ, ꯁꯦꯟꯇꯔꯅꯁꯨ ꯍꯟꯗꯣꯛꯄꯤꯌꯣ ꯍꯥꯏꯅ ꯑꯦꯁꯦꯝꯕ꯭ꯂꯤꯗ ꯔꯤꯖꯣꯂꯨꯁꯟ ꯂꯧꯔꯕ, ꯁꯤꯒꯤ ꯄꯣꯠꯁꯤꯗ ꯇꯨꯃꯤꯟꯅ ꯂꯩꯕꯁꯤꯅ ꯇꯥꯛꯑꯦ ꯑꯩꯈꯣꯏꯒꯤ ꯊꯣꯛꯏꯕ ꯀ꯭ꯔꯥꯏꯁꯤꯁꯁꯦ, it's A well plan, ꯑꯩꯈꯣꯏꯒꯤ ꯃꯣꯏꯅ ꯇꯧꯔꯒ ꯁꯨ ꯒ꯭ꯔꯨꯞ ꯁꯤꯖꯤꯟꯅꯔꯒ ꯑꯩꯈꯣꯏꯒꯤꯁꯤ ꯊꯨꯒꯥꯏꯅꯕ ꯁꯤꯜꯂꯛꯄꯒꯤ ꯃꯥꯟꯕꯒꯤ ꯃꯃꯤ ꯑꯃ ꯌꯥꯝ ꯆꯥꯎꯅ ꯇꯥꯏ꯫ ꯏꯚꯤꯗꯦꯟꯁ ꯍꯥꯏꯕꯕꯨ ꯂꯩꯔꯕꯅꯤ, ꯃꯣꯏꯅ ꯐꯣꯡꯗꯣꯛꯈꯤꯕ ꯃꯌꯥꯝꯗꯨꯅ ꯂꯩꯔꯕꯅꯤ꯫ ꯍꯧꯖꯤꯛꯁꯨ ꯃꯣꯏꯅ ꯐꯣꯡꯅ ꯑꯩꯈꯣꯏ ꯈꯨꯠꯂꯥꯏ ꯄꯤꯈꯠꯂꯣ ꯍꯥꯏꯕꯗ, ꯑꯩꯈꯣꯏꯗꯤ ꯈꯨꯠꯂꯥꯏ ꯁꯨꯡꯄꯤ ꯄꯤꯈꯠꯂꯣꯏ ꯍꯥꯏꯕꯗ, ꯀꯔꯤꯒꯨꯝꯕ ꯑꯦꯛꯁꯟ ꯑꯃꯠꯇ, ꯀꯔꯤꯒꯨꯝꯕ ꯔꯦꯁꯄꯣꯟꯁ ꯑꯃꯠꯇ ꯇꯧꯗꯕꯁꯦ, ꯁꯤꯅ ꯑꯗꯨꯝ ꯇꯥꯛꯑꯦ ꯀꯔꯤꯒꯨꯝꯕ ꯈꯔ ꯑꯦꯖꯦꯟꯗꯥ ꯈꯔ ꯂꯩꯕ꯭ꯔꯥ, ꯃꯅꯤꯄꯨꯔꯒꯤ ꯄꯣꯠꯁꯦ ꯊꯨꯒꯥꯏꯅꯕꯒꯤ ꯄꯣꯠ ꯈꯔ, ꯄ꯭ꯂꯥꯅꯤꯡ ꯈꯔ ꯂꯩꯔꯕ꯭ꯔꯥ ꯍꯥꯏꯕꯒꯤ ꯄꯣꯠ ꯑꯃ꯫ ꯑꯗꯣ ꯃꯁꯤꯗꯩꯁꯤꯗ ꯑꯩꯅ ꯉꯔꯥꯡ ꯑꯩ ꯗꯤꯁꯀꯁꯟ ꯑꯃ ꯌꯥꯎꯖꯔꯨꯏ, ꯑꯗꯨꯗꯩꯗꯨꯗ ꯑꯩꯒꯤ ꯀꯣꯂꯤꯛꯇꯨꯅ ꯍꯥꯏꯕꯗ ꯑꯩ ꯑꯗꯨ ꯃꯇꯝꯗ ꯅꯤꯡꯁꯤꯡꯖꯔꯝꯒꯦ꯫ ꯍꯟꯗꯛ ꯄ꯭ꯔꯥꯏꯝ ꯃꯤꯅꯤꯁꯇꯔꯅ ꯑꯁꯥꯝꯗ ꯂꯥꯛꯄ ꯃꯇꯝꯗ ꯃꯥꯅ ꯍꯥꯏꯔꯝꯃꯤꯁꯤ, ꯍꯥꯟꯅꯗꯤ ꯃꯅꯤꯄꯨꯔꯁꯦ Gateway of the East Asia ꯁꯤ ꯍꯥꯏꯔꯝꯕꯁꯦ, Assam is the gateway of, ꯀꯩꯅꯣ, ꯃꯅꯤꯄꯨꯔꯁꯦ ꯁꯨꯡꯄꯟ ꯄꯜꯂꯝꯗ꯭ꯔꯦꯕ꯫ ꯑꯗꯨ ꯑꯣꯏꯔꯒꯗꯤ ꯑꯗꯨꯋꯥꯏ ꯑꯦꯔꯤꯌꯥꯗꯨꯗ ꯀꯔꯤ ꯂꯩꯒꯦ, ꯒꯣꯔꯃꯦꯟꯒꯤ ꯀꯔꯤ ꯂꯩꯒꯦꯁꯦ ꯍꯧꯖꯤꯛꯁꯨ ꯑꯩꯈꯣꯏ ꯆꯤꯡꯅꯔꯤ, ꯊꯥꯖꯕ ꯂꯩꯇ꯭ꯔꯤ, ꯑꯩꯈꯣꯏ ꯊꯥꯖꯅꯕꯁꯨ ꯒꯣꯔꯃꯦꯟꯅ ꯍꯣꯠꯅꯗ꯭ꯔꯤ꯫ ꯑꯗꯨꯅ ꯉꯁꯥꯏ ꯍꯥꯏꯕꯤꯈꯤꯕ, ꯑꯣꯖꯥꯒꯤ ꯇꯥꯖꯦꯟꯅ ꯍꯥꯏꯕꯤꯈꯤꯕ, ꯑꯩꯈꯣꯏꯒꯤ ꯂꯩꯔꯤꯕ, ꯑꯩꯈꯣꯏꯒꯤ ꯏꯂꯦꯛꯇꯦꯠ, ꯑꯩꯈꯣꯏꯅ ꯃꯦꯟꯗꯦꯠ ꯇꯧꯔꯒ ꯄꯤꯈꯤꯕꯁꯤꯡꯗꯣ, ꯑꯩꯈꯣꯏꯒꯤ ꯃꯦꯟꯗꯦꯠꯁꯤꯕꯨ ꯈꯣꯡꯒꯣꯏꯅꯕꯒꯤ ꯇꯥꯏꯞꯇ ꯃꯣꯏꯅ ꯇꯨꯃꯤꯟꯅ ꯂꯩꯁꯜꯂꯤꯕꯁꯦ, ꯃꯁꯤ ꯀꯥꯎꯕꯤꯔꯣꯏꯗꯕ ꯑꯃꯅ, ꯑꯩꯈꯣꯏꯁꯦ ꯇꯥꯏꯅꯐꯝ ꯈꯪꯗ꯭ꯔꯀꯥꯟꯗ ꯑꯩꯈꯣꯏꯗꯤ ꯀꯩꯅꯣꯗ, ꯀꯩꯅꯣ, ꯑꯩꯈꯣꯏꯗꯤ ꯌꯥꯝꯅ ꯑꯩꯈꯣꯏꯒꯤ ꯃꯤꯅꯨꯡꯁꯤ ꯌꯥꯝꯅ ꯆꯥꯎꯕꯅꯤ ꯇꯧꯕ ꯁꯥꯎꯔꯀꯥꯟꯗ ꯇꯥꯏꯅꯐꯝ ꯈꯪꯗꯗꯅ ꯐꯂꯥꯡꯗ ꯈꯤꯟꯅ ꯊꯤꯟꯕ ꯑꯗꯨꯃꯥꯏꯅ ꯃꯈꯣꯏꯔꯣꯝꯗ ꯄꯨꯂꯞ ꯑꯣꯟꯁꯤꯜꯂꯛꯄꯁꯨ ꯌꯥꯏ ꯍꯥꯏꯕꯁꯤꯁꯨ ꯃꯨꯟꯅ ꯈꯜꯂꯀꯥꯟꯗꯅꯦ, ꯑꯩꯈꯣꯏꯒꯤ ꯏꯂꯦꯛꯇꯦꯠ ꯃꯦꯝꯕꯔꯁꯤꯡꯁꯤꯅ ꯊꯕꯛ ꯃꯇꯤꯛ ꯆꯥꯅ ꯂꯧꯈꯠꯐꯝ ꯊꯣꯛꯄ, ꯇꯧꯐꯝ ꯊꯣꯛꯄ, ꯃꯈꯣꯏꯒꯤ ꯇꯧꯐꯝ ꯊꯣꯛꯄ ꯊꯕꯛꯇꯣ ꯇꯧꯕꯤꯒꯗꯕꯅꯤ ꯍꯥꯏꯕ ꯄꯣꯠꯁꯤꯃ ꯑꯩ ꯁ꯭ꯋꯥꯏꯗ ꯑꯗꯨꯝ ꯊꯝꯖꯒꯦ꯫ Okay, thank you very much, ꯑꯣꯖꯥ ꯔꯤꯡꯀꯨ, ꯌꯥꯝ ꯃꯔꯤꯛ ꯆꯨꯝꯕ ꯋꯥꯔꯣꯜ ꯊꯝꯕꯤꯔꯤ꯫ ꯑꯩ ꯃꯈꯥ ꯆꯠꯊꯖꯕ ꯑꯃꯔꯣꯝꯗ ꯑꯔꯥꯝꯕꯥꯏ ꯇꯦꯡꯒꯣꯜ ꯏꯆꯤꯜ ꯏꯅꯥꯎꯅ ꯌꯥꯝ ꯗꯦꯃꯣꯀ꯭ꯔꯦꯇꯤꯛ ꯑꯣꯏꯕ ꯁꯤꯇꯤꯖꯟ ꯑꯃ ꯑꯣꯏꯅ ꯁꯨꯃꯥꯏꯅ ꯒꯣꯚꯔꯅꯔꯅ ꯄꯤꯔꯤꯕ, ꯊꯝꯃꯤꯕ ꯁ꯭ꯇꯦꯠꯃꯦꯟ ꯑꯁꯤ ꯑꯣꯅꯔ ꯇꯧꯕ ꯑꯣꯏꯅ, ꯍꯥꯏꯗꯤ ꯂꯩꯕꯥꯛ ꯑꯁꯤꯗ ꯁꯥꯟꯇꯤ ꯄꯨꯔꯛꯅꯕꯒꯤꯗꯃꯛꯇ, ꯃꯈꯣꯏꯁꯨ ꯄꯤꯔꯤꯕ ꯑꯜꯇꯤꯃꯦꯇꯝꯒꯤ ꯃꯇꯨꯡ ꯏꯟꯅ, ꯅꯣꯡꯃꯩ 246 ꯄꯤꯈꯠꯂꯛꯄ ꯁꯤꯒꯤ ꯃꯅꯨꯡꯁꯤꯗ ꯑꯩꯈꯣꯏ ꯍꯧꯖꯤꯛ ꯄꯨꯂꯞꯅ ꯋꯥꯠꯂꯤꯕꯗꯤ 1920ꯅꯤ꯫ ꯑꯣꯖꯥ ꯔꯤꯡꯀꯨ, ꯁꯤ ꯑꯩꯈꯣꯏ ꯃꯥꯔꯆꯀꯤ ꯇꯥꯡ 6 ꯐꯥꯎꯅꯤꯀꯣ ꯁꯥꯡꯗꯣꯛꯏꯁꯦ꯫ ꯁꯤꯒꯤ ꯁꯥꯡꯗꯣꯛꯏꯕ ꯇꯥꯡ 6ꯁꯤꯐꯥꯎꯒꯤ ꯄꯨꯡ 4 ꯄꯤꯌꯦ, ꯄꯨꯡ 4, ꯑꯗꯨꯒ ꯇꯥꯡ 6 ꯁꯤꯐꯥꯎꯒꯤ ꯃꯅꯨꯡꯁꯤꯗ ꯑꯣꯖꯥ ꯔꯤꯡꯀꯨ ꯂꯦꯝꯍꯧꯔꯤꯕ 1920ꯁꯦ ꯑꯣꯖꯥ ꯔꯤꯡꯀꯨ ꯇꯣꯉꯥꯟ ꯇꯣꯉꯥꯟꯕ ꯑꯩꯈꯣꯏꯒꯤ ꯆꯤꯡ ꯇꯝ ꯑꯅꯤꯁꯤꯗꯒꯤ ꯔꯤꯀꯚꯔ ꯇꯧ, ꯁꯔꯦꯟꯗꯔ ꯇꯧꯔꯛꯀꯅꯤ ꯍꯥꯏꯕꯒꯤ ꯊꯥꯖꯕꯗꯤ ꯂꯩꯔꯤꯕ꯭ꯔꯣ? ꯀꯃꯥꯏꯅ ꯇꯧꯏ ꯑꯣꯖꯥ ꯔꯤꯡꯀꯨ? ꯑꯩꯈꯣꯏꯒꯤ ꯌꯥꯝꯅꯃꯛ ꯑꯩꯈꯣꯏꯒꯤ ꯒꯕꯔꯅꯔꯅ ꯂꯧꯈꯠꯂꯤꯕ ꯈꯣꯡꯊꯥꯡ ꯁꯤꯒꯤ ꯃꯃꯥꯡꯗꯁꯨ ꯍꯥꯟꯅ ꯄꯥꯜꯂꯝꯕ ꯍꯥꯏꯕꯤꯔꯤꯕ ꯆꯤꯐ ꯃꯤꯅꯤꯁꯇꯔꯅ, ꯍꯥꯟꯅꯒꯤ ꯆꯤꯐ ꯃꯤꯅꯤꯁꯇꯔ ꯍꯥꯏꯕ ꯇꯥꯔꯦ, ꯁ꯭ꯔꯤ ꯑꯦꯟ ꯕꯤꯔꯦꯟ ꯁꯤꯡꯅ ꯃꯥꯅ ꯑꯩꯈꯣꯏꯒꯤ ꯃꯃꯥꯡꯒꯤ ꯃꯥꯔꯆꯀꯤ 31ꯔ ꯀꯩꯅꯣ, ꯑꯗꯨꯗꯩꯗ 24ꯒꯤꯗꯔ ꯀꯩꯅꯣ ꯑꯃ ꯍꯥꯏꯈꯤꯕꯗꯨꯒꯤ ꯃꯇꯨꯡꯗ, ꯑꯗꯨꯗꯩꯗꯨꯗ ꯗ꯭ꯔꯣꯞ ꯕꯣꯛꯁ ꯀꯥꯏꯅ ꯁꯦꯝꯃꯀꯥꯟꯗ, ꯗ꯭ꯔꯣꯞ ꯕꯣꯛꯁꯇ ꯊꯥꯗꯕꯤꯌꯨ ꯀꯥꯏꯅ ꯌꯥꯝ ꯀꯟꯅ ꯑꯄꯤꯜ ꯇꯧꯗꯅ ꯇꯧꯈꯤꯕ ꯑꯩꯈꯣꯏ ꯂꯣꯏ ꯈꯪꯍꯧꯋꯤ꯫ ꯑꯗꯩꯗꯨꯗ ꯃꯗꯨ ꯀꯌꯥ ꯁꯛꯁꯦꯁ ꯑꯣꯏꯈꯤꯗꯦ꯫ ꯌꯥꯝ ꯁꯝꯅ ꯍꯥꯏꯔꯕꯗ ꯃꯗꯨ ꯈꯔ ꯃꯈꯩꯗꯤ ꯈꯔ ꯂꯥꯛꯑꯒꯁꯨ ꯑꯩꯈꯣꯏꯅ ꯑꯦꯛꯁꯄꯦꯛ ꯇꯧꯕ ꯇꯧꯅꯦꯅ ꯃꯣꯏꯅ ꯈꯟꯕ ꯄꯣꯠꯇꯨꯗꯤ ꯐꯖꯅ ꯑꯥꯎꯠ ꯑꯣꯐ ꯑꯦꯛꯁꯄꯦꯛꯇꯦꯁꯟ ꯑꯣꯏꯈꯤ ꯍꯥꯏꯇꯥꯔꯦꯅꯦꯀꯣ꯫ ꯊꯥꯖꯕꯗꯨꯒꯤ ꯋꯥꯡꯃꯗ ꯑꯩꯈꯣꯏ ꯌꯥꯝꯅ ꯄꯨꯔꯥ ꯀꯩꯅꯣ ꯇꯧꯔꯛꯄꯗꯨꯗꯤ ꯑꯣꯏꯈꯤꯗꯦꯕ꯫ ꯑꯗꯨꯒꯤ ꯃꯇꯨꯡꯗ ꯑꯩꯈꯣꯏꯒꯤ ꯂꯩꯔꯤꯕ ꯑꯩꯈꯣꯏꯒꯤ ꯃꯅꯤꯄꯨꯔꯒꯤ ꯀꯟꯗꯤꯁꯟ ꯑꯗꯨꯝ ꯈꯪꯕꯤ꯫ ꯑꯗꯨꯅ ꯑꯌꯥꯝꯕꯅ ꯑꯩꯈꯣꯏꯒꯤ ꯑꯥꯔꯝꯁꯦ ꯁꯔꯦꯟꯗꯔ ꯇꯧꯐꯝ ꯊꯣꯛꯇꯕ꯭ꯔꯥ ꯍꯥꯏꯕꯁꯤ ꯖꯁꯇꯤꯐꯤꯀꯦꯁꯟ ꯌꯥꯝ ꯇꯧꯈꯤ꯫ ꯀꯩꯒꯤꯅꯣꯗ ꯁꯣꯝꯗ ꯄꯦꯔꯤꯐꯦꯔꯤꯗ ꯂꯦꯞꯇꯅ ꯅꯣꯡꯃꯩ ꯀꯥꯞꯁꯤꯜꯂꯛꯄꯒꯤ ꯄꯣꯠꯁꯤ ꯃꯇꯝꯗꯨꯗ ꯑꯗꯨꯝ ꯇꯥꯔ ꯂꯩꯈꯤꯑꯕ꯫ ꯑꯗꯨ ꯁꯦꯀ꯭ꯌꯨꯔꯤꯇꯤꯒꯤ ꯔꯦꯁꯄꯣꯟꯁꯁꯨ ꯃꯗꯨꯗ ꯐꯠꯈꯤꯗꯦꯕ꯫ ꯇꯧꯐꯝ ꯊꯣꯛꯄ ꯑꯩꯈꯣꯏꯗꯒꯤ ꯇꯦꯛꯁ ꯄꯦꯌꯔ, ꯑꯩꯈꯣꯏꯗꯒꯤ ꯃꯌꯥꯝꯗꯒꯤ ꯂꯧꯔꯀꯥꯟꯗ ꯇꯣꯂꯣꯞ ꯄꯤꯗꯅ ꯂꯩꯔꯤꯕ ꯑꯩꯈꯣꯏꯕꯨ ꯉꯥꯛꯄꯤ ꯁꯦꯟꯕꯤꯒꯗꯕꯅꯦꯅ ꯊꯝꯃꯤꯕ ꯁꯦꯀ꯭ꯌꯨꯔꯤꯇꯤ ꯐꯣꯔꯁꯁꯤꯡꯁꯦ, for reason best known to them, ꯍꯥꯏꯕꯗꯤ ꯍꯥꯌꯔ ꯑꯣꯊꯣꯔꯤꯇꯤꯗꯒꯤ ꯃꯈꯣꯏꯗ ꯆꯞ ꯆꯥꯕ ꯏꯟꯁꯇ꯭ꯔꯛꯁꯟ ꯑꯣꯔꯗꯔ ꯂꯩꯇꯕꯗꯒꯤꯔꯥ, ꯅꯠꯇ꯭ꯔꯒꯅ ꯅꯣꯏ ꯀꯔꯤꯝꯇ ꯇꯧꯒꯅꯨ ꯍꯥꯏꯕꯗꯒꯤꯔꯥ, ꯑꯃ ꯂꯩꯗꯅ ꯑꯩꯈꯣꯏꯒꯤ ꯁꯦꯀ꯭ꯌꯨꯔꯤꯇꯤ ꯐꯣꯔꯁꯀꯤ ꯔꯦꯁꯄꯣꯟꯁꯇꯨ ꯐꯖꯗꯕꯗꯒꯤ ꯑꯩꯈꯣꯏꯒꯤ ꯂꯩꯔꯤꯕ ꯈꯨꯟꯉꯥꯛꯄꯁꯤꯡꯅ ꯑꯩꯈꯣꯏ ꯈꯨꯠꯂꯥꯏꯁꯤ ꯊꯥꯗꯣꯛꯄ ꯌꯥꯔꯣꯏ, ꯊꯥꯗꯣꯛꯇ꯭ꯔꯒꯗꯤ ꯑꯩꯈꯣꯏꯒꯤ ꯃꯩꯇꯩ ꯍꯥꯏꯕ ꯖꯥꯇꯤ ꯑꯩꯈꯣꯏꯒꯤ ꯄꯦꯔꯤꯐꯦꯔꯤꯗ ꯂꯩꯖꯔꯤꯕ ꯀꯩꯅꯣꯁꯦ ꯇꯨꯝꯅ ꯍꯥꯠꯈꯤꯕꯒꯤ ꯐꯤꯕꯝꯗ ꯂꯩ ꯍꯥꯏꯕꯒꯤ ꯑꯀꯤꯕꯗꯨꯗ ꯈꯨꯠꯂꯥꯏꯁꯦ ꯊꯥꯗꯣꯛꯇꯅ ꯑꯌꯥꯝꯕꯅ ꯑꯗꯨꯝ ꯂꯩꯈꯤ ꯍꯥꯏꯇꯥꯔꯦ꯫ ꯑꯗꯨꯕꯨ ꯒꯕꯔꯅꯔꯅ ꯍꯟꯗꯛ ꯑꯩꯈꯣꯏꯒꯤ ꯇꯥꯡ 9ꯗ ꯆꯤꯐ ꯃꯤꯅꯤꯁꯇꯔꯅ ꯑꯩꯈꯣꯏꯒꯤ ꯃꯥꯒꯤ ꯔꯤꯖꯤꯒꯅꯦꯁꯟ ꯄꯤꯁꯟꯈ꯭ꯔꯕ ꯃꯇꯨꯡ, ꯇꯥꯡ 13ꯗ ꯄ꯭ꯔꯁꯤꯗꯦꯟꯠ ꯔꯨꯜ ꯂꯥꯛꯑꯕ ꯃꯇꯨꯡꯗ, ꯁꯁꯄꯦꯟꯗꯦꯗ ꯑꯦꯅꯤꯃꯦꯁꯟꯗ ꯊꯝꯃꯕ ꯃꯇꯨꯡꯗ, ꯃꯇꯝ ꯈꯔꯒꯤ ꯑꯩꯈꯣꯏꯒꯤ ꯂꯧꯈꯠꯂꯛꯄ ꯈꯣꯡꯊꯥꯡ ꯈꯔꯗ ꯑꯩꯈꯣꯏꯒꯤ ꯊꯥꯖꯕ ꯃꯥꯟꯕ ꯈꯔ ꯑꯩꯈꯣꯏꯒꯤ ꯎꯕꯗꯒꯤ, ꯑꯗꯒꯤ ꯒꯕꯔꯅꯔꯅꯁꯨ ꯏꯅꯤꯁꯤꯌꯦꯠ ꯇꯧꯕ ꯃꯥꯜꯂꯤ꯫ ꯃꯌꯥꯝ ꯑꯃ ꯑꯄꯤꯜ ꯇꯧꯗꯅ ꯁꯦ ꯐꯦꯕ꯭ꯔꯨꯋꯥꯔꯤ 20ꯗ ꯑꯣꯔꯗꯔ ꯑꯃ ꯊꯣꯛꯑꯀꯥꯟꯗ ꯈꯨꯠꯂꯥꯏ ꯂꯣꯏꯅ ꯄꯤꯈꯠꯂꯛꯑꯣ, ꯅꯨꯃꯤꯠ 7ꯅꯤꯒꯤ ꯄꯤꯔꯤꯕꯅꯤ꯫ ꯄꯤꯕꯗꯨꯗ ꯃꯗꯨꯒꯤ ꯃꯔꯛꯇꯨꯗ ꯈꯨꯠꯂꯥꯏ ꯃꯌꯥꯝ ꯑꯃ ꯁꯔꯦꯟꯗꯔ ꯇꯧꯔꯛꯈꯤꯕ, ꯐꯥꯕ, ꯄꯨꯟꯕ ꯃꯌꯥꯝ ꯑꯃ ꯌꯥꯎꯈꯤ꯫ ꯃꯃꯥꯡꯗ ꯍꯥꯏꯕꯤꯈ꯭ꯔꯤꯕ 4000, 3000 ꯑꯕꯞ ꯀꯣ, ꯑꯩꯈꯣꯏꯒꯤ ꯈꯨꯠꯂꯥꯏꯁꯤꯡ, 3400ꯃꯨꯛꯀꯤ ꯈꯨꯠꯂꯥꯏ ꯐꯦꯕ꯭ꯔꯨꯋꯥꯔꯤ 9 ꯐꯥꯎꯗ ꯀꯩꯅꯣ ꯔꯤꯀꯣꯚꯔ ꯇꯧꯏ ꯍꯥꯏꯗꯣ ꯔꯤꯀꯣꯚꯔ ꯇꯧꯕꯅꯤ꯫ ꯃꯗꯨꯗ ꯁꯔꯦꯟꯗꯔ ꯇꯧꯔꯛꯄꯒꯤ ꯄꯣꯠꯇꯤ ꯏꯌꯥꯎꯕꯨ ꯌꯥꯎꯕ ꯅꯠꯇꯦ꯫ ꯑꯌꯥꯝꯕꯅ ꯂꯧꯈꯠꯈꯤꯕ, ꯐꯥꯈꯤꯕ ꯃꯌꯥꯝꯗꯨ ꯑꯗꯨ ꯄꯨꯟꯁꯤꯜꯂꯀꯥꯟꯗ, ꯑꯗꯨꯒ ꯍꯣꯏ, ꯁꯔꯦꯟꯗꯔ ꯇꯧꯔꯛꯄꯁꯨ ꯑꯗꯨꯝ ꯌꯥꯎꯗꯕꯗꯤ ꯅꯠꯇꯦ꯫ ꯑꯗꯨꯃꯥꯏꯅ ꯇꯧꯗꯅ ꯂꯩꯈꯤꯕ ꯄꯣꯠꯇꯨ ꯒꯕꯔꯅꯔꯒꯤ ꯍꯟꯗꯛꯀꯤꯁꯤꯗ ꯑꯩꯈꯣꯏꯒꯤ ꯑꯔꯥꯝꯕꯥꯏ ꯇꯦꯡꯒꯣꯜꯒꯤ ꯏꯆꯤꯜ ꯏꯅꯥꯎꯁꯤꯡꯅ ꯀꯃꯥꯏꯅ ꯇꯧꯒꯦꯗ, ꯑꯩꯈꯣꯏ ꯏꯆꯥ ꯏꯁꯨ ꯃꯌꯥꯝ ꯂꯩꯔꯤꯕꯁꯤꯡꯁꯤꯅ ꯂꯩꯕꯥꯛꯁꯤ ꯑꯩꯈꯣꯏꯒꯤ ꯍꯤꯡꯁꯥ ꯉꯥꯛꯇꯅ ꯑꯩꯈꯣꯏ ꯊꯥꯖꯕ ꯅꯠꯇꯦ꯫ ꯑꯩꯈꯣꯏꯒꯤ ꯍꯤꯡꯁꯥ, ꯁꯥꯟꯇꯤ ꯄꯥꯝꯅ ꯂꯩꯖꯔꯝꯕ ꯑꯩꯈꯣꯏꯁꯦ ꯇꯉꯥꯏ ꯐꯗꯅ ꯈꯨꯠꯂꯥꯏ ꯄꯥꯏꯗꯕ ꯌꯥꯗꯕꯗꯒꯤ ꯄꯥꯏꯈꯤꯕꯅꯤ ꯍꯥꯏꯕꯗꯨꯒꯤ ꯀꯩꯅꯣ ꯑꯃꯈꯛ, ꯏꯟꯗꯤꯀꯦꯁꯟ ꯑꯃ ꯎꯠꯂꯗꯨꯅ ꯑꯩꯈꯣꯏꯕꯨ ꯉꯥꯛꯄꯤꯒꯅꯤ, ꯑꯩꯈꯣꯏꯕꯨ ꯊꯥꯖꯕ ꯄꯤ ꯇꯥꯔꯒꯗꯤ ꯑꯩꯈꯣꯏꯅ ꯄꯥꯝꯃꯤꯕ ꯊꯕꯛꯁꯤꯡꯁꯤ ꯄꯥꯡꯊꯣꯛꯄꯤꯔꯒ ꯃꯅꯤꯄꯨꯔꯁꯤꯕꯨ ꯀꯥꯏꯍꯟꯗꯅ ꯂꯩꯒꯗꯕ ꯑꯣꯏꯔꯒꯗꯤ ꯑꯩꯈꯣꯏ ꯈꯨꯠꯂꯥꯏꯗꯨ ꯑꯗꯨꯝ ꯄꯤꯊꯣꯛꯆꯔꯒꯦ, ꯑꯗꯨꯒ ꯉꯥꯛꯄꯤꯔꯣ ꯍꯥꯏꯕꯒꯤ ꯏꯟꯗꯤꯀꯦꯁꯟꯅꯤ ꯄꯤꯔꯤꯁꯦ꯫ ꯃꯗꯨꯅ ꯃꯁꯤꯒꯤ ꯈꯣꯡꯊꯥꯡꯁꯤ ꯌꯥꯝꯅ ꯀꯩꯅꯣ, ꯄꯥꯡꯒꯜ ꯀꯟꯕ, ꯑꯩꯈꯣꯏꯒꯤ ꯕꯣꯜ ꯑꯣꯏꯕ, ꯀꯔꯦꯖꯤꯌꯁ ꯌꯥꯝ ꯑꯣꯏꯕ ꯑꯗꯨꯝꯕ ꯈꯣꯡꯊꯥꯡ ꯑꯃꯈꯛꯅꯦ ꯑꯔꯥꯝꯕꯥꯏ ꯇꯦꯡꯒꯣꯜꯅ ꯂꯧꯈꯠꯂꯤꯁꯦ꯫ ꯊꯥꯒꯠꯅꯤꯡꯉꯥꯏꯅꯤ ꯄꯨꯝꯅꯃꯛꯅ꯫ ꯑꯗꯨꯒ ꯃꯁꯤꯗꯩꯁꯤꯗ ꯌꯥꯝ ꯅꯨꯡꯉꯥꯏꯔꯤꯕ ꯄꯣꯠ ꯑꯃꯅ, ꯍꯧꯖꯤꯛꯀꯤ ꯂꯦꯝꯍꯧꯔꯤꯕ ꯈꯨꯠꯂꯥꯏ ꯑꯩꯈꯣꯏꯒꯤ, ꯍꯣꯏ, ꯑꯃꯨꯛꯁꯨ ꯄꯤꯈꯠꯂꯛꯅꯕ ꯅꯨꯃꯤꯠ 7ꯅꯤ ꯑꯃꯁꯨ ꯑꯃꯨꯛ ꯑꯦꯛꯁꯇꯦꯟ ꯇꯧꯔꯦꯀꯣ꯫ ꯑꯗ ꯂꯦꯝꯍꯧꯔꯤꯕ ꯈꯨꯠꯂꯥꯏ 2000ꯔꯣꯝ ꯍꯥꯏꯔꯁꯤ, ꯆꯥꯎꯔꯥꯛꯅꯀꯣ꯫ 2000ꯔꯣꯝꯁꯤꯗ ꯑꯩꯈꯣꯏꯒꯤ ꯀꯗꯥꯏ, ꯍꯧꯖꯤꯛꯀꯤ 6000 ꯍꯥꯏꯕꯁꯤ ꯚꯦꯂꯤ ꯑꯦꯔꯤꯌꯥ ꯉꯥꯛꯇꯗꯒꯤ ꯔꯤꯀꯣꯚꯔ ꯇꯧꯈꯤꯕ꯭ꯔꯥ? ꯀꯩꯅꯣ, ꯑꯥꯔꯃꯣꯔꯤꯁꯇꯒꯤ ꯑꯗꯨꯗꯩ ꯉꯥꯛꯇ ꯂꯧꯈꯤꯕꯗꯨꯔꯥ? ꯅꯠꯇ꯭ꯔꯒ ꯆꯤꯡꯒꯤꯗꯒꯤꯁꯨ ꯌꯥꯎꯕ꯭ꯔꯥ ꯍꯥꯏꯒꯤꯁꯨ ꯀꯟꯐ꯭ꯌꯨꯖꯟ ꯑꯃꯈꯛ ꯑꯗꯨꯝ ꯀ꯭ꯔꯤꯌꯦꯁꯟ ꯂꯩꯔꯤꯑꯕ꯫ ꯑꯗꯨꯅ ꯆꯤꯡꯗꯗꯤ ꯃꯁꯤꯒꯤ ꯄꯣꯠꯁꯦ ꯑꯔꯥꯝꯕꯥꯏꯅ ꯍꯦꯛ ꯈꯨꯠꯂꯥꯏꯁꯤꯡꯁꯤ ꯑꯩꯈꯣꯏꯒꯤ ꯍꯦꯛ ꯄꯤꯈꯠꯈꯤꯕ ꯃꯇꯨꯡꯗ ꯀꯃꯥꯏꯅ ꯇꯧꯒꯦꯗ, ꯆꯤꯡꯗꯒꯤ ꯔꯦꯁꯄꯣꯟꯁꯁꯦ ꯀꯃꯥꯏꯅ ꯇꯧꯁꯤꯟꯅꯕꯅꯤ ꯍꯥꯏꯕꯅꯤ ꯈꯪꯗꯦ, ꯑꯩꯈꯣꯏꯗꯤ ꯈꯨꯠꯂꯥꯏ ꯊꯥꯗꯣꯛꯑꯣꯏ, ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤ ꯐꯥꯎꯕ ꯈꯨꯠꯂꯥꯏ ꯊꯥꯗꯣꯛꯑꯣꯏ ꯍꯥꯏꯕ ꯒ꯭ꯔꯨꯞ ꯑꯃ ꯑꯩꯈꯣꯏꯒꯤ ꯏꯐꯣꯡ ꯐꯣꯡꯅ ꯂꯥꯎꯔꯒ ꯂꯩꯔꯤꯑꯕ꯫ ꯑꯗꯨꯅ ꯑꯗꯨꯋꯥꯏꯗꯨꯗ ꯍꯧꯖꯤꯛꯀꯤ ꯂꯦꯝꯍꯧꯔꯤꯕ ꯈꯨꯠꯂꯥꯏꯁꯤ ꯀꯗꯥꯏꯋꯥꯏꯗ ꯂꯩꯕꯅꯣ? ꯑꯩꯈꯣꯏꯒꯤ ꯆꯤꯡꯗ ꯂꯩꯔꯤꯕ꯭ꯔꯥ? ꯇꯝꯗ ꯈꯔꯕꯨꯗꯤ ꯂꯩꯔꯝꯕ ꯌꯥꯏ, ꯑꯗꯨ ꯄꯤꯈꯠꯅꯔꯛꯀꯅꯤ ꯍꯥꯏꯅ ꯈꯜꯂꯤ꯫ ꯆꯤꯡꯗ ꯂꯩꯔꯤꯕ꯭ꯔꯥ ꯍꯥꯏꯔꯒ, ꯑꯗꯨꯒ ꯆꯤꯡꯒꯤꯁꯤꯅ ꯀꯃꯥꯏꯅ ꯂꯧꯈꯠꯇꯣꯏꯅꯣ ꯍꯥꯏꯕꯒꯤ, ꯑꯗꯒꯤ ꯆꯤꯡꯒꯤꯁꯤꯅ ꯌꯥꯝ ꯐꯣꯡꯅ ꯍꯦꯛꯇ ꯑꯩꯈꯣꯏꯗꯤ ꯈꯨꯠꯂꯥꯏ ꯄꯤꯈꯠꯂꯣꯏ ꯍꯥꯏꯅ ꯍꯥꯏꯔꯀꯥꯟꯗ, ꯁꯣꯝꯒꯤ ꯒꯚꯔꯟꯃꯦꯟꯠꯀꯤ ꯁꯥꯏꯠꯇꯒꯤ ꯀꯔꯤꯒꯨꯝꯕ ꯀꯩꯅꯣ ꯑꯃꯈꯛꯇ ꯔꯦꯁꯄꯣꯟꯁ ꯑꯝꯇ ꯄꯤꯗꯕꯁꯦ, ꯃꯁꯤꯅ ꯑꯩꯅ ꯁꯨꯝ ꯈꯟꯖꯕꯗ ꯍꯧꯖꯤꯛꯀꯤ ꯂꯦꯝꯍꯧꯔꯤꯕꯁꯤꯗꯤ ꯑꯗꯨꯝ ꯑꯁꯣꯝꯒꯤ ꯆꯤꯡꯂꯣꯝꯗ ꯑꯗꯨꯝ ꯂꯩꯈꯤꯕꯅꯤꯅ ꯋꯥꯠꯀꯗꯕ ꯃꯥꯜꯂꯦ꯫ ꯁꯤꯗꯒꯤ ꯍꯦꯟꯕ ꯆꯤꯡꯗ ꯈꯨꯠꯂꯥꯏ ꯃꯌꯥꯝ ꯑꯃꯁꯨ ꯂꯩꯔꯤ, ꯑꯁꯤꯁꯨ ꯈꯪꯒꯗꯕꯅꯦꯕ꯫ ꯑꯗ ꯒꯚꯔꯅꯔꯒꯤ ꯑꯣꯔꯗꯔꯗꯨꯗ ꯌꯥꯎꯈꯤꯕꯁꯤ ꯑꯩꯈꯣꯏꯒꯤ ꯏꯂꯤꯒꯦꯜ ꯑꯥꯔꯝꯁꯤꯅ, ꯑꯗꯨꯒ ꯕꯣꯠ ꯍꯤꯜ ꯑꯦꯟ ꯚꯦꯂꯤꯗꯤ ꯍꯥꯏꯔꯀꯥꯟꯗ ꯑꯩꯈꯣꯏꯒꯤ ꯔꯨꯠ ꯀꯣꯖ ꯑꯣꯏꯔꯤꯕ, ꯍꯧꯖꯤꯛꯀꯤ ꯑꯩꯈꯣꯏꯒꯤ ꯀ꯭ꯔꯥꯏꯁꯤꯁꯁꯤꯒꯤ ꯔꯨꯠ ꯀꯣꯖ ꯑꯣꯏꯔꯤꯕ ꯑꯩꯈꯣꯏꯒꯤ ꯍꯧꯖꯤꯛꯀꯤ ꯁꯨꯒꯤ ꯀꯩꯅꯣ ꯍꯥꯏꯇꯥꯔꯦ, ꯃꯤꯂꯤꯇꯦꯟꯠꯁꯤꯡꯁꯤꯒꯤ, ꯁꯤꯅ ꯄꯥꯏꯔꯤꯕ ꯈꯨꯠꯂꯥꯏꯁꯤꯡꯁꯤꯒꯤ ꯃꯇꯥꯡꯗ ꯀꯔꯤꯒꯨꯝꯕ ꯑꯃꯠꯇ ꯃꯦꯟꯁꯟ ꯇꯧꯗꯦ꯫ ꯂꯣꯏꯅꯅ ꯁꯁꯄꯦꯟꯁꯟ ꯑꯣꯐ ꯑꯣꯄꯔꯦꯁꯟ ꯂꯩꯔꯤꯕ꯭ꯔꯥ ꯂꯩꯇꯕ꯭ꯔꯥ ꯍꯥꯏꯕꯁꯨ ꯀꯔꯤꯃꯠꯇ ꯈꯪꯍꯟꯗꯦ꯫ ꯑꯗꯨꯅ ꯑꯗꯨꯋꯥꯏꯒꯤ ꯑꯦꯔꯤꯌꯥꯗꯨꯗ ꯁꯁꯄꯦꯟꯁꯟ ꯑꯣꯐ ꯑꯣꯄꯔꯦꯁꯟ ꯂꯩꯔꯝ ꯇꯥꯔꯒꯗꯤ ꯑꯗꯨꯒꯤ ꯈꯨꯠꯂꯥꯏꯁꯤꯡꯗꯨ ꯑꯥꯔꯃꯣꯔꯤꯁꯇ ꯑꯃꯨꯛ ꯁꯣ ꯂꯣꯜꯂꯒ ꯊꯝꯒꯗꯕꯅꯤ꯫ ꯂꯩꯔꯝꯗ ꯇꯥꯔꯒꯅ ꯃꯔꯛ ꯑꯃꯇꯪ ꯊꯠꯆꯒꯦ꯫ ꯑꯩꯈꯣꯏꯒꯤ ꯅꯍꯥꯟ ꯇꯥꯡ 25ꯗ ꯑꯩꯈꯣꯏꯒꯤ ꯑꯔꯥꯝꯕꯥꯏ ꯇꯦꯡꯒꯣꯜꯒꯤ ꯑꯩꯈꯣꯏꯒꯤ ꯃꯤꯍꯨꯠ ꯈꯔꯒ ꯒꯣꯚꯔꯅꯔꯒ ꯎꯅꯕꯒꯤꯗ ꯄꯣꯏꯟꯠ ꯇꯣꯉꯥꯟ ꯇꯣꯉꯥꯟꯕ ꯄꯣꯏꯟꯠ ꯈꯔ ꯄꯤꯕꯗ ꯍꯧꯖꯤꯛꯀꯤ ꯁꯨ ꯃꯤꯂꯤꯇꯦꯟꯠꯁꯤꯡꯒꯤ ꯈꯨꯠꯂꯥꯏꯁꯤꯡꯒꯤ ꯃꯇꯥꯡꯁꯦ ꯁꯤꯃꯁꯨ ꯌꯥꯎꯗꯦꯕ꯫ ꯍꯥꯏꯕꯗꯤ ꯇꯣꯉꯥꯟ ꯇꯣꯉꯥꯟꯕ ꯄꯣꯏꯟ, FMRꯒꯤ, NRCꯒꯤ, ꯑꯗꯒꯤ ꯗꯤꯄꯣꯔꯇꯦꯁꯟꯒꯤ ꯀꯔꯤ ꯀꯔꯥ ꯇꯣꯉꯥꯟ ꯇꯣꯉꯥꯟꯕꯗꯤ ꯌꯥꯎꯋꯦ꯫ ꯑꯗꯣ ꯑꯩꯈꯣꯏꯅ ꯍꯥꯞꯍꯟꯅꯤꯡꯕꯁꯨ ꯁꯤꯁꯤ, ꯃꯁꯤ ꯁꯨ ꯃꯤꯂꯤꯇꯦꯟꯠꯁꯤꯡꯅ ꯄꯥꯏꯔꯤꯕ ꯈꯨꯠꯂꯥꯏꯁꯤꯡꯒꯤ ꯃꯇꯥꯡ ꯑꯣꯖꯥ ꯔꯤꯡꯀꯨꯅ ꯄꯟꯕꯤꯔꯤꯕꯁꯤꯃꯁꯨ ꯑꯗꯨꯛꯀꯤ ꯃꯇꯤꯛ ꯑꯩ ꯏꯁꯥꯃꯛꯁꯨ ꯑꯦꯟꯗꯣꯔꯁ ꯇꯧꯋꯦ, ꯃꯁꯤꯁꯨ ꯌꯥꯖꯅꯤꯡꯉꯦꯕ꯫ ꯃꯁꯤꯃꯛꯁꯨ ꯈꯤꯇꯪ ꯆꯤꯊꯔꯝꯕꯒꯤ ꯃꯃꯤ ꯑꯃꯈꯛ ꯎꯕ꯫ ꯁꯤꯒꯤ ꯃꯇꯥꯡꯁꯤꯁꯨ ꯃꯁꯤ ꯑꯩꯈꯣꯏꯒꯤ ꯂꯧꯐꯝ ꯊꯣꯛꯄ ꯏꯅꯤꯁꯤꯌꯦꯇꯤꯞꯅꯦꯅ ꯈꯜꯂꯦ꯫ ꯀꯩꯅꯣꯗ ꯍꯟꯗꯛꯀꯤ ꯑꯩꯈꯣꯏꯒꯤ ꯀꯟꯐ꯭ꯂꯤꯛꯁꯤꯗ ꯑꯔꯥꯝꯕꯥꯏ ꯏꯆꯤꯜ ꯏꯅꯥꯎ, ꯑꯔꯥꯝꯕꯥꯏ ꯇꯦꯡꯒꯣꯜꯒꯤ ꯏꯆꯤꯜ ꯏꯅꯥꯎꯁꯤꯡꯅ ꯂꯧꯔꯤꯕ ꯔꯦꯁꯄꯣꯟꯁꯤꯕꯤꯂꯤꯇꯤꯁꯦ ꯑꯗꯨꯛꯀꯤ ꯃꯇꯤꯛ ꯑꯆꯧꯕ ꯔꯦꯁꯄꯣꯟꯁꯤꯕꯤꯂꯤꯇꯤꯅꯦꯕ꯫ ꯑꯣꯖꯥ ꯔꯤꯡꯀꯨ, ꯃꯈꯥ ꯇꯥꯕꯤꯌꯨ꯫ ꯍꯧꯖꯤꯛꯀꯤ ꯑꯔꯥꯝꯕꯥꯏ ꯇꯦꯡꯒꯣꯜꯒꯤ ꯄꯤꯁꯤꯟꯕꯗꯨꯗ ꯁꯨꯒꯤ ꯃꯇꯥꯡ ꯌꯥꯎꯗꯕꯗꯨꯗꯤ, ꯁꯨꯁꯤ ꯑꯩꯈꯣꯏꯒꯤ 24ꯒꯤ ꯐꯦꯕ꯭ꯔꯨꯋꯥꯔꯤ 28ꯇ ꯂꯣꯏꯔꯕꯅꯤ꯫ ꯂꯣꯏꯈꯤꯕ ꯄꯣꯠꯁꯤ ꯑꯦꯛꯁꯇꯦꯟ ꯇꯧꯔꯛꯇ꯭ꯔꯒꯗꯤ ꯁꯨꯁꯤ ꯆꯠꯅꯒꯗ꯭ꯔꯥ ꯆꯠꯅꯔꯣꯏꯗ꯭ꯔꯥ ꯍꯥꯏꯕꯒꯤ ꯄꯣꯠꯁꯦ ꯑꯣꯇꯣꯃꯦꯇꯤꯀꯦꯂꯤ ꯆꯠꯅꯔꯔꯣꯏꯗꯕꯅꯤ꯫ ꯑꯗꯨꯒꯤ ꯃꯊꯛꯇ ꯇ꯭ꯔꯥꯏꯄꯥꯔꯇꯥꯏꯠ ꯑꯦꯒ꯭ꯔꯤꯃꯦꯟ ꯍꯥꯏꯕꯁꯤꯗ ꯇ꯭ꯔꯥꯏꯄꯥꯔꯇꯥꯏꯠ ꯍꯥꯏꯔꯒ ꯑꯗꯨꯗ ꯌꯥꯎꯔꯤꯕ ꯑꯍꯨꯝꯗꯨꯒꯤ ꯃꯅꯨꯡꯗ ꯑꯃꯅ ꯍꯟꯗꯣꯛꯈꯤ ꯇꯥꯔꯒꯗꯤ ꯇ꯭ꯔꯥꯏꯄꯥꯔꯇꯥꯏꯠ ꯑꯦꯒ꯭ꯔꯤꯃꯦꯟꯗꯨ ꯆꯠꯅꯒꯗ꯭ꯔꯥ ꯆꯠꯅꯔꯣꯏꯗ꯭ꯔꯥ ꯍꯥꯏꯕꯒꯤ ꯀ꯭ꯋꯦꯁꯅꯦꯕꯜ ꯑꯣꯏꯕ ꯄꯥꯔꯠ ꯈꯔ ꯂꯩ꯫ ꯑꯗꯨꯋꯥꯏꯒꯤ ꯑꯦꯔꯤꯌꯥꯗꯨꯗ ꯈꯟꯅꯔꯝꯕꯁꯨ ꯌꯥꯏ ꯑꯔꯥꯝꯕꯥꯏ ꯇꯦꯡꯒꯣꯜꯒꯤ ꯏꯆꯤꯟ ꯏꯅꯥꯎꯁꯤꯡꯅ꯫ ꯑꯗꯨ ꯅꯠꯇꯕꯤꯗ ꯑꯇꯣꯞꯄ ꯑꯃꯗ ꯃꯈꯣꯏꯅ ꯁꯤꯒꯤ ꯄꯥꯔꯠꯁꯤꯗꯤ ꯑꯩꯈꯣꯏꯒꯤꯗꯤ ꯑꯩꯈꯣꯏꯒꯤ ꯄ꯭ꯔꯣꯇꯦꯛꯁꯟꯁꯤꯅꯤ, ꯒꯣꯔꯃꯦꯟꯒꯤ ꯄꯣꯂꯤꯁꯤꯅ ꯒꯣꯔꯃꯦꯟꯒꯤ ꯑꯣꯏꯖꯁꯅꯨ ꯍꯥꯏꯕꯒꯤ ꯄꯣꯠ ꯑꯃꯈꯛꯇ ꯃꯅꯤꯄꯨꯔꯁꯤ ꯀꯜꯂꯀꯥꯟꯗ ꯃꯅꯤꯄꯨꯔꯁꯤꯗ ꯁꯥꯟꯇꯤ ꯄꯨꯔꯛꯄ ꯈꯛꯇꯨꯒꯤ ꯑꯦꯝꯗ ꯇꯧꯔꯝꯕꯁꯨ ꯌꯥꯏ꯫ ꯃꯗꯨ ꯑꯩꯈꯣꯏꯅ ꯑꯔꯥꯝꯕꯥꯏ ꯇꯦꯡꯒꯣꯜꯅ ꯀꯔꯤ ꯈꯟꯕꯅꯣ ꯍꯥꯏꯕꯗꯨꯗꯤ ꯑꯩꯈꯣꯏꯃꯛꯅ ꯍꯥꯏꯔꯨꯕꯗꯤ ꯌꯥꯗ꯭ꯔꯦ꯫ ꯃꯈꯣꯏꯅ ꯈꯟꯕ ꯄꯣꯠꯇꯣ ꯃꯈꯣꯏꯅ ꯑꯗꯨꯝ ꯍꯥꯏꯖꯔꯁꯅꯨ꯫ ꯑꯩꯅ ꯍꯥꯏꯖꯅꯤꯡꯉꯤꯅ ꯑꯗꯨꯒꯤ ꯃꯇꯥꯡꯗꯣ ꯄꯟꯈꯤꯗꯕꯅꯤꯅ ꯈꯨꯠꯂꯥꯏ 1100 ꯂꯨꯠ ꯇꯧꯈꯤꯕꯁꯤ ꯉꯥꯛꯇ ꯔꯤꯀꯣꯚꯔ ꯇꯧꯕꯒꯤ ꯑꯩꯈꯣꯏꯒꯤ ꯂꯧꯈꯠꯄꯒꯤ ꯋꯥꯈꯟꯗ ꯂꯩꯔꯒꯗꯤ ꯑꯗꯨꯋꯥꯏ ꯑꯦꯔꯤꯌꯥꯗꯨꯗ ꯑꯁꯣꯏꯕ ꯈꯔꯗꯤ ꯑꯗꯨꯝ ꯂꯩꯔꯅꯤ꯫ ꯏꯂꯤꯒꯦꯂꯤ ꯇ꯭ꯔꯥꯟꯁꯄꯣꯔꯠ ꯇꯧꯔꯛꯄ, ꯑꯩꯈꯣꯏꯒꯤ ꯁꯤꯗꯩꯁꯤꯗ ꯑꯩꯈꯣꯏꯒꯤ ꯅꯝꯗꯅ ꯄꯨꯁꯤꯜꯂꯛꯄ, ꯑꯗꯒꯤ ꯂꯩꯕ ꯑꯩꯈꯣꯏꯒꯤ ꯇꯦꯔꯣꯔꯤꯁꯁꯤꯡꯅ ꯄꯥꯏꯕ ꯈꯨꯠꯂꯥꯏ ꯃꯌꯥꯝ ꯑꯃꯁꯨ ꯂꯩꯔꯤ ꯍꯥꯏꯇꯥꯔꯦ꯫ ꯑꯃꯦꯔꯤꯀꯥꯟꯒꯤ, ꯑꯩꯈꯣꯏꯒꯤ ꯑꯃꯦꯔꯤꯀꯥꯅ ꯁꯥꯕ ꯈꯨꯠꯂꯥꯏ ꯃꯌꯥꯝ ꯑꯃ ꯑꯩꯈꯣꯏ ꯎꯔꯦ꯫ ꯑꯗꯒꯤ ꯔꯁꯤꯌꯥꯅ ꯁꯥꯕꯅꯤ ꯍꯥꯏꯕꯅꯤ ꯈꯪꯗꯦ, ꯑꯗꯨ ꯄꯥꯏꯕ ꯈꯣꯠꯄ ꯃꯌꯥꯝ ꯑꯃ ꯑꯗꯨꯝ ꯎꯔꯤ꯫ ꯑꯗꯨꯒ ꯑꯣꯇꯣꯃꯦꯇꯤꯛ ꯔꯥꯏꯐꯜꯁ ꯉꯥꯛꯇꯅꯤ ꯑꯩꯈꯣꯏ ꯃꯇꯝꯗꯨꯗ ꯑꯩꯈꯣꯏꯒꯤ ꯅꯣꯡꯃꯩ ꯀꯥꯞꯅꯔꯤꯉꯩ ꯃꯇꯝꯗ ꯀꯨꯀꯤ ꯃꯤꯂꯤꯇꯦꯟꯠꯁꯤꯡꯅ ꯀꯥꯞꯊꯔꯛꯈꯤꯕꯁꯦ꯫ ꯑꯗꯨꯅ ꯍꯧꯖꯤꯛꯀꯤ ꯈꯨꯠꯂꯥꯏ 1100, 200ꯁꯤꯗꯤ ꯍꯣꯏ, ꯃꯈꯣꯏꯅ ꯄꯤꯈꯠꯂꯛꯇ꯭ꯔꯒꯁꯨ ꯅꯣꯡ ꯅꯤꯅꯤꯒꯤ ꯃꯅꯨꯡꯗ ꯑꯩꯈꯣꯏꯒꯤ ꯁꯦꯀ꯭ꯌꯨꯔꯤꯇꯤ ꯐꯣꯔꯁꯁꯤꯡꯅ ꯂꯧꯈꯠꯄꯗ ꯑꯗꯨꯝ ꯁꯨꯈꯤꯕꯁꯨ ꯌꯥꯏ꯫ ꯇꯧꯕꯇꯕꯨ ꯂꯦꯝꯍꯧꯔꯤꯕ ꯈꯨꯠꯂꯥꯏ ꯑꯇꯩ ꯃꯌꯥꯝꯗꯨ, ꯍꯪꯕꯤꯔꯤꯕ ꯀꯣꯏꯁꯟꯗꯨꯕꯨꯗꯤ ꯈꯨꯠꯂꯥꯏꯁꯤ ꯄꯨꯈꯠꯂꯛꯄ ꯉꯝꯒꯗ꯭ꯔꯥ ꯉꯝꯃꯣꯏꯗ꯭ꯔꯥ ꯍꯥꯏꯕꯅꯤ꯫ ꯑꯗꯨꯒꯤ ꯍꯪꯉꯤꯕ ꯋꯥꯐꯝꯁꯤ ꯀꯔꯤꯒꯤꯅꯣꯗ, ꯈꯨꯠꯂꯥꯏ ꯄꯤꯈꯠꯂꯒꯗꯤ ꯁꯥꯟꯇꯤꯁꯤ ꯄꯨꯔꯛꯄ ꯉꯝꯃꯣꯏꯗ꯭ꯔꯥ ꯉꯝꯃꯣꯏꯗ꯭ꯔꯥ ꯍꯥꯏꯕꯗꯨ ꯏꯟꯗꯥꯏꯔꯦꯛꯂꯤ ꯍꯪꯕꯤꯔꯤꯕꯅꯤꯅ, ꯑꯗꯨꯒꯤ ꯑꯁꯣꯝꯒꯤ ꯈꯨꯠꯂꯥꯏ ꯃꯌꯥꯝꯁꯤ ꯂꯩꯔꯤꯕꯅꯤꯅ, ꯑꯩꯈꯣꯏꯒꯤ ꯒꯕꯔꯅꯔꯅ ꯂꯧꯈꯠꯂꯛꯏꯁꯤ ꯑꯩꯈꯣꯏꯒꯤ ꯄꯤꯁ ꯏꯅꯤꯁꯤꯌꯦꯠ ꯇꯧꯔꯀꯥꯟꯗ ꯉꯁꯥꯏꯒꯤ ꯅꯣꯔꯃꯦꯜꯁꯤ ꯔꯦꯁꯇꯣꯔ ꯇꯧꯅꯕ ꯄꯣꯠ ꯑꯃꯈꯛ ꯂꯧꯈꯠꯂꯛꯄꯅꯦꯕ꯫ ꯑꯗꯨꯒꯤ ꯄꯣꯠꯇꯨ ꯄꯤꯁꯇꯨ ꯏꯅꯤꯁꯤꯌꯦꯠ ꯇꯧꯕꯗ ꯉꯁꯥꯏꯒꯤ ꯄꯥꯏꯍꯧꯔꯤꯕ ꯑꯁꯦꯡꯕ ꯄꯤꯁꯇꯨ ꯊꯨꯒꯥꯏꯔꯤꯕ, ꯀꯩꯅꯣ ꯑꯣꯏꯔꯤꯕ, ꯃꯔꯥ ꯑꯣꯏꯔꯤꯕ, ꯔꯨꯠ ꯑꯣꯏꯔꯤꯕ ꯑꯗꯨꯒꯨꯝꯕ ꯁꯨꯒꯤ ꯄꯣꯠꯇꯨ ꯄꯟꯗꯕꯅꯤꯅ, ꯁ꯭ꯋꯥꯏ ꯑꯦꯔꯤꯌꯥꯁꯤꯗ ꯍꯧꯖꯤꯛꯀꯤ ꯏꯅꯤꯁꯤꯌꯦꯇꯤꯞꯁꯦ, ꯒꯕꯔꯅꯔꯒꯤ ꯏꯅꯤꯁꯤꯌꯦꯇꯤꯞꯁꯤ ꯌꯥꯝꯗꯤ ꯐꯔꯒ, ꯑꯩꯈꯣꯏꯅꯁꯨ ꯊꯥꯖꯔꯒ, ꯑꯔꯥꯝꯕꯥꯏ ꯇꯦꯡꯒꯣꯜ ꯐꯥꯎꯅꯗ ꯊꯥꯖꯗꯅ ꯊꯝꯕ ꯀꯥꯟꯗ, ꯃꯁꯤ ꯃꯅꯨꯡꯗ ꯑꯦꯖꯦꯟꯗꯥ ꯑꯃ ꯂꯩꯕꯒꯤ ꯃꯑꯣꯡ ꯑꯃ ꯑꯣꯏꯕꯅꯤꯅ, ꯃꯗꯨꯋꯥꯏꯗ ꯀꯔꯤ ꯑꯩꯈꯣꯏꯒꯤ ꯑꯅꯧꯕ ꯏꯍꯧ ꯑꯃ ꯂꯥꯛꯀꯗꯒꯦ ꯍꯥꯏꯕꯁꯦ ꯀꯨꯞꯅ ꯈꯟꯅꯕꯤꯐꯝ ꯊꯣꯛꯑꯦꯅ ꯑꯍꯥꯟꯕꯒꯤ ꯑꯣꯏꯅ ꯑꯗꯨꯃꯥꯏꯅ ꯊꯝꯖꯒꯦ꯫ Okay, thank you very much, ꯑꯣꯖꯥ ꯔꯤꯡꯀꯨ꯫ ꯑꯩꯈꯣꯏꯒꯤ ꯑꯣꯖꯥ ꯒꯤꯇꯥꯖꯦꯟ ꯑꯃꯗꯤ ꯑꯣꯖꯥ ꯑꯩꯈꯣꯏꯒꯤ ꯃꯅꯤꯍꯥꯔꯅ ꯊꯝꯕꯤꯔꯤꯕ ꯋꯥꯔꯣꯜꯒꯤ ꯃꯇꯨꯡ ꯏꯟꯅꯗꯤ, ꯑꯩꯈꯣꯏꯒꯤ ꯄꯤꯈꯠꯂꯤꯕ ꯈꯨꯠꯂꯥꯏ ꯄꯤꯈꯠꯂꯦ ꯍꯥꯏꯔꯒ ꯁꯣꯂꯨꯁꯟ ꯁꯤꯅꯗꯤ ꯅꯠꯇꯦ ꯍꯥꯏꯕ ꯋꯥꯔꯣꯜꯁꯤꯒꯤ ꯃꯌꯦꯛ ꯆꯨꯝꯅ ꯑꯣꯖꯥ ꯔꯤꯡꯀꯨ, ꯑꯩꯈꯣꯏꯒꯤ ꯑꯣꯖꯥ ꯑꯅꯤꯅ ꯊꯝꯕꯤꯔꯤ꯫ ꯅꯥꯀꯜ ꯑꯃꯔꯣꯝꯗꯕꯨꯗꯤ ꯑꯩꯈꯣꯏꯒꯤ ꯒꯣꯚꯔꯅꯔꯅ ꯄꯤꯔꯤꯕ ꯗꯤꯔꯦꯛꯇꯤꯞꯁꯤ ꯑꯣꯅꯔ ꯇꯧꯕ ꯑꯣꯏꯅ ꯑꯔꯥꯝꯕꯥꯏ ꯇꯦꯡꯒꯣꯜꯅ ꯑꯩꯈꯣꯏꯒꯤꯗꯤ ꯌꯥꯝꯅ ꯂꯦꯝꯊꯣꯛꯄ, ꯌꯥꯝꯅ ꯐꯖꯊꯣꯛꯄ, ꯌꯥꯝ ꯗꯤꯁꯤꯄ꯭ꯂꯤꯟ ꯂꯩꯕ ꯑꯗꯨꯒꯨꯝꯕ ꯀꯥꯡꯂꯨꯞ ꯐꯨꯔꯨꯞ ꯑꯃꯈꯛ ꯑꯣꯏꯕꯅ ꯍꯥꯏꯔꯤꯕ ꯗꯤꯔꯦꯛꯇꯤꯞꯁꯦ ꯑꯩꯈꯣꯏꯗꯤ ꯏꯜꯂꯒ ꯆꯠꯂꯤꯕ꯫ ꯑꯗꯨꯃꯛꯄꯨ ꯉꯔꯥꯡ ꯂꯥꯏꯒꯤ ꯊꯧꯔꯝ ꯇꯧꯕꯗ PR ꯃꯅꯨꯡꯗ ꯑꯗꯨꯝ ꯅꯣꯡꯃꯩ ꯀꯥꯞꯊꯣꯔꯛꯄꯒꯤ ꯋꯥꯔꯣꯜ ꯂꯩꯔꯤ꯫ ꯑꯗꯨꯒꯤ ꯃꯊꯛꯇ ꯑꯃꯨꯛ ꯑꯣꯖꯥ ꯒꯤꯇꯥꯖꯦꯟꯅ ꯉꯁꯥꯏ ꯄꯟꯕꯤꯕ ꯀꯨꯀꯤꯒꯤ ꯗꯤꯃꯥꯟꯁꯤꯡ, ꯃꯈꯣꯏꯅ ꯄꯥꯝꯕ ꯗꯤꯃꯥꯟ ꯑꯐꯁꯄꯥ ꯇꯣꯉꯥꯟ ꯇꯣꯉꯥꯟꯕ ꯄꯨꯂꯤꯁ ꯁ꯭ꯇꯦꯁꯟꯗ ꯂꯧꯊꯣꯛꯑꯝꯕꯗꯨ, ꯃꯗꯨ ꯊꯝꯖꯤꯟꯈꯤꯕ, ꯃꯁꯤ ꯌꯥꯝ ꯆꯨꯝꯕ ꯋꯥꯐꯝꯅꯤ꯫ ꯑꯗꯒꯤ CM Biren, Biren ꯂꯧꯊꯣꯛꯑꯝꯕꯁꯤꯗ ꯃꯈꯣꯏ ꯁ꯭ꯂꯦꯡ ꯃꯌꯥꯝ ꯉꯥꯡꯉꯤꯅꯦ꯫ ꯁꯤ ꯕꯤꯔꯦꯟ ꯍꯥꯏꯁꯤ ꯃꯩꯇꯩꯒꯤ ꯀꯩꯅꯣꯅꯤꯅ ꯃꯥ ꯂꯧꯊꯣꯛꯑꯣ ꯍꯥꯏꯕꯁꯦ, ꯁꯤꯃꯁꯨ ꯕꯤꯔꯦꯟ ꯔꯤꯖꯥꯏꯟ ꯇꯧꯈ꯭ꯔꯦ꯫ ꯍꯧꯖꯤꯛ ꯑꯩꯈꯣꯏ ꯄꯣꯄꯨꯂꯔ ꯒꯚꯔꯟꯃꯦꯟꯠ ꯂꯩꯇ꯭ꯔꯦ꯫ ꯑꯗꯒꯤ PR ꯂꯩꯍꯜꯂꯨ ꯍꯥꯏꯕꯁꯤꯃꯁꯨ ꯃꯈꯣꯏ ꯊꯨꯡꯉꯕꯅꯤ꯫ ꯁꯤꯃꯁꯨ ꯑꯃꯨꯛ ꯌꯥꯝ ꯆꯨꯝꯃꯤꯕ ꯋꯥꯐꯝ ꯑꯃꯅꯦꯕ꯫ ꯑꯗꯨꯒꯤ ꯃꯊꯛꯇ ꯑꯃꯨꯛ ꯑꯩꯈꯣꯏꯒꯤ ꯉꯁꯥꯏꯒꯤ ꯁꯔꯦꯟꯗꯔ ꯇꯧꯕꯒꯤ ꯃꯇꯥꯡꯁꯤꯗ 27 ꯐꯥꯎꯗ ꯑꯜꯇꯤꯃꯦꯇꯝ ꯄꯤꯔꯝꯕꯗꯨ ꯅꯨꯃꯤꯠ 7ꯅꯤ ꯁꯥꯡꯗꯣꯛꯄ, ꯁꯤꯃꯁꯨ ꯑꯃꯨꯛꯁꯨ ꯑꯌꯥꯝꯕ ꯃꯇꯝꯗ ꯃꯈꯣꯏꯒꯤ ꯀꯩꯅꯣꯁꯤ ꯌꯥꯝ ꯌꯦꯡꯕꯗꯧꯅ ꯑꯃꯈꯛꯁꯨ ꯑꯃꯨꯛ ꯂꯩꯔꯤꯕ꯫ ꯑꯗꯨꯒꯤ ꯁꯤꯒꯤ ꯃꯇꯥꯡꯗ ꯑꯣꯖꯥ, ꯀꯩꯅꯣ, ꯔꯤꯡꯀꯨꯗ ꯑꯩꯅ ꯂꯥꯛꯆꯅꯤꯡꯉꯤꯗꯤ, ꯑꯣꯖꯥ ꯔꯤꯡꯀꯨ, ꯏꯚꯟ ꯑꯩꯈꯣꯏꯒꯤ ꯂꯩꯔꯤꯕ ꯀꯣꯟꯐ꯭ꯂꯤꯛꯁꯤꯒꯤ ꯖꯤꯅꯦꯁꯤꯁ ꯁꯤꯒꯤ ꯃꯇꯥꯡꯗ ꯍꯧꯔꯛꯐꯝꯁꯦ ꯑꯩꯈꯣꯏ ꯑꯣꯖꯥ ꯃꯅꯤꯍꯥꯔꯁꯨ ꯉꯁꯥꯏ ꯄꯟꯕꯤꯕꯗꯣ, ꯏꯚꯟ ꯃꯃꯥꯡꯗ ꯑꯩꯈꯣꯏꯒꯤ ꯗꯦꯜꯍꯤꯗ ꯀꯣꯟꯐꯔꯦꯟꯁ ꯑꯃ, ꯗꯤꯁꯀꯁꯟ ꯑꯃ ꯇꯧꯕ ꯃꯇꯝꯗ ꯑꯩꯈꯣꯏꯒꯤ ꯏꯚꯟ CM ꯌꯥꯎꯍꯟꯈꯤꯗꯦ꯫ ꯉꯔꯥꯡ ꯉꯁꯥꯏꯁꯨ ꯑꯩꯈꯣꯏꯒꯤ ꯌꯨꯅꯤꯌꯟ ꯍꯣꯝ ꯃꯤꯅꯤꯁꯇꯔꯒ ꯇꯧꯋꯦ ꯍꯥꯏꯕꯗ ꯑꯩꯈꯣꯏꯒꯤ ꯍꯤꯁꯇ꯭ꯔꯤ ꯐꯖꯅ ꯈꯪꯕ, ꯃꯅꯤꯄꯨꯔꯒꯤ ꯃꯇꯥꯡꯗ ꯐꯖꯅ ꯈꯪꯕ ꯁꯤ ꯌꯥꯎꯗꯕꯁꯤꯅ ꯃꯔꯝ ꯑꯣꯏꯔꯒꯗꯤ ꯑꯩꯈꯣꯏꯒꯤ ꯅꯦꯔꯦꯇꯤꯞꯁꯦ ꯂꯥꯟꯅ ꯂꯥꯟꯅ ꯆꯠꯈꯤꯕ ꯇꯥꯔꯒꯗꯤ, ꯀꯔꯤ ꯍꯥꯏꯅꯤ, ꯈꯨꯠꯂꯥꯏ ꯄꯤꯈꯠꯄ ꯁꯤ ꯈꯛꯇꯪꯅꯗꯤ ꯑꯩꯈꯣꯏ ꯁꯣꯂꯨꯁꯟ ꯄꯨꯔꯛꯀꯅꯤ ꯍꯥꯏꯕꯒꯤ ꯊꯥꯖꯕ ꯑꯃꯗꯤ, ꯑꯣꯖꯥ ꯔꯤꯡꯀꯨ, ꯌꯥꯝ ꯋꯥꯡꯅ ꯋꯥꯠꯂꯦ꯫ ꯏꯚꯟ ꯅꯍꯥꯟ ꯑꯩꯈꯣꯏꯒꯤ ꯃꯅꯤꯄꯨꯔ ꯀꯤ ꯕꯥꯠꯇ ꯑꯩꯈꯣꯏꯒꯤ GK ꯄꯤꯂꯥꯏ, ꯒꯣꯄꯥꯜ ꯀ꯭ꯔꯤꯁꯅ ꯄꯤꯂꯥꯏ, ꯃꯅꯤꯄꯨꯔꯒꯤ ꯍꯤꯁꯇ꯭ꯔꯤ ꯌꯥꯝ ꯈꯪꯉꯦ ꯍꯥꯏꯔꯤꯕ ꯃꯤꯁꯛꯇꯨꯅꯐꯥꯎ ꯃꯥꯒꯤ ꯃꯇꯥꯡꯗ ꯑꯩꯈꯣꯏꯒꯤ ꯃꯩꯇꯩꯅ ꯑꯩꯈꯣꯏꯒꯤ ꯆꯔꯆ 800 ꯍꯦꯟꯅ ꯃꯩ ꯊꯥꯕ ꯈꯣꯠꯄ ꯑꯗꯨꯝ ꯃꯇꯥꯡ ꯃꯇꯦꯛ ꯃꯇꯦꯛꯇꯕꯨ ꯑꯗꯨꯝ ꯃꯥꯒꯤꯁꯨ ꯅꯦꯔꯦꯇꯤꯞꯁꯦ ꯑꯔꯥꯟꯕ ꯑꯗꯨꯝ ꯌꯥꯎꯔꯤꯕꯅꯦꯕ꯫ ꯁꯨꯃꯥꯏꯅ ꯇꯧꯗꯅ ꯑꯣꯖꯥ ꯔꯤꯡꯀꯨ, ꯀꯔꯤ ꯍꯥꯏꯅꯤ, ꯖꯤꯅꯦꯁꯤꯁ ꯑꯩꯈꯣꯏꯒꯤ ꯀꯩꯅꯣꯁꯤꯃ ꯈꯪꯕ ꯌꯥꯝ ꯃꯊꯧ ꯇꯥꯏ꯫ ꯑꯗꯣ ꯑꯦꯅꯤ ꯗꯤꯁꯀꯁꯟ ꯑꯃ ꯇꯧꯕ ꯃꯇꯝꯗ ꯌꯨꯅꯤꯌꯟ, ꯑꯩꯈꯣꯏꯒꯤ ꯏꯟꯗꯤꯌꯥ ꯒꯚꯔꯟꯃꯦꯟꯠꯒꯤ ꯃꯅꯤꯄꯨꯔꯒꯤ ꯃꯇꯥꯡꯗ ꯈꯟꯅꯕ ꯃꯇꯝꯗ ꯑꯩꯈꯣꯏꯒꯤ ꯃꯤꯍꯨꯠ, ꯃꯅꯤꯄꯨꯔꯒꯤ ꯃꯤꯍꯨꯠ ꯑꯃ ꯌꯥꯎꯗꯅ ꯈꯟꯅꯕ ꯍꯥꯏꯕꯁꯦ, ꯑꯣꯖꯥ ꯔꯤꯡꯀꯨ, ꯃꯁꯤꯒꯤꯁꯨ ꯑꯩꯈꯣꯏ ꯀꯔꯤ ꯍꯥꯏꯅꯤ, ꯋꯥꯔꯣꯏ ꯁꯣꯂꯨꯁꯟꯁꯦ ꯃꯁꯤꯅꯁꯨ ꯄꯨꯔꯛꯄ ꯑꯗꯨꯝ ꯋꯥꯕꯒꯤ ꯃꯆꯥꯛ ꯑꯃꯗꯤ ꯑꯗꯨꯝ ꯑꯣꯏꯒꯗꯕꯒꯤ ꯃꯃꯤ ꯆꯥꯎꯅ ꯇꯥꯏ꯫ ꯑꯗꯣ ꯈꯨꯠꯂꯥꯏꯈꯛ ꯂꯧꯈꯠꯄꯁꯤꯅ ꯑꯩꯈꯣꯏ ꯋꯥꯔꯣꯏꯁꯤꯟ ꯄꯨꯔꯛꯄ ꯉꯝꯃꯣꯏ ꯍꯥꯏꯕꯁꯤꯁꯨ, ꯃꯁꯤꯁꯨ ꯑꯗꯨꯃꯛ ꯑꯆꯨꯝꯕ ꯋꯥꯐꯝ ꯑꯃꯈꯛꯅꯤ꯫ ꯑꯗꯨꯒꯤ ꯃꯊꯛꯇ ꯑꯃꯨꯛ ꯉꯁꯥꯏ, ꯀꯩ ꯍꯥꯏꯅꯤ, ꯁꯤꯀ꯭ꯌꯣꯔ ꯑꯩꯈꯣꯏ ꯍꯧꯖꯤꯛ ꯀꯅꯥꯅ, ꯍꯥꯏꯗꯤ ꯑꯦꯁꯨꯔꯦꯟꯁꯁꯦ ꯀꯅꯥꯅ ꯄꯤꯗꯣꯏꯅꯣꯕ? ꯀꯨꯀꯤꯅ ꯅꯣꯡꯃꯩ ꯀꯥꯞꯄꯔꯣꯏ, PR ꯃꯅꯨꯡꯗ ꯀꯥꯞꯄꯛꯏꯕ ꯃꯣꯏ ꯉꯔꯥꯡ ꯀꯥꯞꯄꯛꯏꯕꯅꯤꯅ, ꯑꯣꯖꯥ ꯃꯅꯤꯍꯥꯔꯅ ꯊꯝꯕꯤꯕ, ꯑꯣꯖꯥ ꯒꯤꯇꯥꯖꯤꯅ ꯊꯝꯕꯤꯕ, ꯒꯣꯚꯔꯅꯔꯒ ꯇꯥꯡ 25ꯗ ꯋꯥꯔꯤ ꯁꯥꯟꯅꯕ ꯃꯇꯝꯗ ꯋꯥꯏꯠ ꯄꯦꯄꯔ ꯑꯃꯗ ꯃꯈꯣꯏ ꯏꯅꯍꯧꯗꯕ ꯀꯥꯏꯁꯤꯁꯨ, ꯃꯁꯤꯁꯨ ꯑꯃꯨꯛ ꯈꯟꯅꯕ ꯌꯥꯕ ꯋꯥꯐꯝꯅꯤ꯫ ꯑꯣꯖꯥ ꯔꯤꯡꯀꯨ, ꯀꯔꯤ ꯀꯔꯤ, ꯑꯣꯖꯥ ꯔꯤꯡꯀꯨꯒꯤ ꯃꯣꯠꯇꯤ ꯀꯔꯤ ꯀꯔꯤ ꯂꯩ, ꯑꯣꯖꯥ ꯑꯅꯤꯒꯤ ꯃꯅꯤꯄꯨꯔꯒꯤ ꯏꯁꯨꯁꯦ, ꯑꯩꯈꯣꯏꯒꯤ ꯍꯟꯗꯛꯀꯤ ꯀ꯭ꯔꯥꯏꯁꯤꯁꯀꯤ ꯏꯁꯨꯁꯦ ꯃꯌꯥꯝ ꯂꯣꯏ ꯈꯪꯅꯔꯦ꯫ ꯑꯩꯈꯣꯏꯒꯤ ꯊꯥ 21 ꯆꯨꯞꯅ ꯅꯩꯅꯔꯛꯑꯕꯅꯤ꯫ ꯑꯩꯈꯣꯏꯅ ꯈꯪꯉꯝꯗꯕ ꯑꯩꯈꯣꯏꯒꯤ ꯍꯤꯁꯇ꯭ꯔꯤꯒꯤ ꯇꯥꯡꯀꯛ ꯀꯌꯥ ꯑꯩꯈꯣꯏ ꯀꯃꯥꯏꯅ ꯃꯥꯡꯈꯤ, ꯑꯗꯒꯤ ꯀꯃꯥꯏꯅ ꯀꯔꯝ ꯀꯔꯝꯕ ꯇꯥꯡꯀꯛ ꯀꯌꯥꯗ ꯑꯩꯈꯣꯏꯒꯤ ꯏꯟꯇꯤꯒ꯭ꯔꯤꯇꯤꯁꯤ ꯊ꯭ꯔꯦꯇꯟ ꯇꯧꯏ, ꯑꯩꯈꯣꯏꯒꯤ ꯁ꯭ꯇꯦꯠꯁꯤ ꯊꯨꯒꯥꯏꯅꯕ ꯀꯌꯥꯝ ꯍꯣꯠꯅꯩ, ꯂꯩꯃꯤꯟꯅꯔꯤꯕ ꯑꯩꯈꯣꯏꯒꯤ ꯏꯟꯗꯤꯖꯤꯅꯁ ꯄꯤꯄꯜ ꯍꯥꯏꯕ, ꯏꯟꯗꯤꯖꯤꯅꯁ ꯄꯤꯄꯜꯕꯨ ꯍꯥꯏꯔꯒꯨꯝꯁꯤ, ꯁꯤꯇꯤꯖꯦꯟ ꯍꯥꯏꯔꯁꯤ꯫ ꯑꯩꯈꯣꯏ ꯏꯟꯗꯤꯖꯤꯅꯁ ꯄꯤꯄꯜ ꯍꯥꯏꯔꯒꯗꯤ ꯑꯩꯈꯣꯏ ꯅꯦꯇꯤꯞꯅꯤꯅ ꯑꯩꯈꯣꯏꯒꯤ ꯂꯩꯃꯤꯟꯅꯔꯤꯕ ꯃꯌꯥꯝ ꯑꯃꯁꯨ ꯏꯟꯗꯤꯖꯤꯅꯁ ꯅꯠꯇꯕ ꯑꯩꯈꯣꯏ ꯃꯔꯛꯇ ꯂꯩꯕ ꯃꯌꯥꯝ ꯑꯃꯁꯨ ꯌꯥꯎꯕꯅꯤꯅ ꯁꯤꯇꯤꯖꯦꯟ ꯍꯥꯏꯔꯁꯤ꯫ ꯁꯤꯇꯤꯖꯦꯟꯁꯤꯡꯁꯤꯒꯤ ꯃꯔꯛꯇ ꯑꯩꯈꯣꯏ ꯑꯃꯒ ꯑꯃꯒ ꯅꯨꯡꯁꯤꯅꯍꯟꯅꯅꯕ ꯇꯥꯡꯀꯛ ꯀꯌꯥꯗ ꯁꯤꯜꯂꯛꯈꯤꯕꯁꯦ, ꯃꯔꯖꯔꯗꯒꯤ ꯍꯧꯔꯀꯥꯟꯗ ꯍꯧꯖꯤꯛꯐꯥꯎꯗ ꯑꯗꯨꯝ ꯇꯥꯡꯀꯛ ꯀꯌꯥ ꯑꯃ ꯂꯩꯈ꯭ꯔꯕꯅꯦ꯫ ꯑꯩꯈꯣꯏꯒꯤ ꯃꯣꯏꯅ ꯑꯗꯨꯃꯥꯏꯅ ꯏꯟꯁꯤꯜꯂꯒ ꯁꯤꯟꯕ ꯈꯛꯇ ꯅꯠꯇꯅ, ꯇꯣꯉꯥꯟ ꯇꯣꯉꯥꯟꯕ ꯂꯦꯖꯤꯁꯂꯦꯁꯟ ꯀꯌꯥ, ꯑꯗꯒꯤ ꯀꯩꯅꯣ ꯀꯌꯥ, ꯑꯩꯈꯣꯏꯒꯤ ꯄꯥꯔꯂꯥꯃꯦꯟꯠꯀꯤ ꯀꯩꯅꯣ ꯑꯦꯛ ꯀꯌꯥ ꯍꯥꯞꯆꯤꯟꯗꯅ, ꯑꯩꯈꯣꯏꯁꯤ ꯑꯅꯤ ꯊꯣꯛꯅ ꯊꯨꯒꯥꯏꯅꯕ ꯐꯥꯎꯗ ꯃꯔꯖꯔ ꯇꯧꯈ꯭ꯔꯕ ꯃꯇꯨꯡꯁꯤꯗ ꯑꯗꯨꯝ ꯁꯤꯜꯂꯒ ꯂꯥꯛꯄꯁꯦ ꯑꯩꯈꯣꯏꯅ ꯎꯔꯒ ꯂꯥꯛꯑꯦꯕ꯫ ꯋꯦꯜ ꯑꯦꯟ ꯒꯨꯗ꯫ ꯑꯗꯨꯅ ꯏꯟꯗꯤꯌꯥ ꯒꯣꯔꯃꯦꯟꯅ ꯑꯩꯈꯣꯏꯒꯤ ꯀꯩꯅꯣꯁꯤꯗ, ꯏꯟꯗꯤꯌꯥ ꯒꯣꯔꯃꯦꯟꯒꯤ ꯂꯩꯔꯤꯁꯤꯗ, ꯏꯚꯟ ꯑꯩꯈꯣꯏꯁꯤ ꯂꯧꯁꯤꯜꯂꯝꯗꯥꯏ ꯃꯇꯝꯗ ꯐꯥꯎꯗ ꯑꯩꯈꯣꯏꯁꯤ ꯁ꯭ꯇꯦꯠ ꯑꯃ ꯑꯣꯏꯅ ꯔꯤꯀꯣꯛꯅꯥꯏꯖ ꯇꯧꯗꯅꯕ ꯑꯩꯈꯣꯏꯒꯤ ꯃꯇꯝꯗꯨꯒꯤ ꯀꯟꯁꯇꯤꯇ꯭ꯌꯨꯌꯦꯟ ꯑꯦꯁꯦꯝꯕ꯭ꯂꯤ ꯗꯤꯕꯦꯠꯇ ꯌꯦꯠꯅꯈꯤꯕꯒꯤ ꯑꯩꯈꯣꯏꯒꯤ ꯍꯧꯖꯤꯛꯐꯥꯎꯗ ꯏꯚꯤꯗꯦꯟꯁ ꯂꯩꯔꯤꯕꯅꯦꯕ꯫ ꯑꯗꯨꯅ ꯑꯗꯨꯒꯤ ꯊꯣꯠ ꯄ꯭ꯔꯣꯁꯦꯁꯇꯣ, ꯑꯗꯨꯒꯤ ꯄꯔꯁꯦꯞꯁꯟꯗꯣ, ꯑꯗꯨꯒꯤ ꯀꯩꯅꯣꯗꯣ, ꯃꯥꯏꯟ ꯁꯦꯠꯇꯣ, ꯑꯗꯨ ꯁꯨꯝ ꯄꯨꯊꯔꯒ ꯏꯟꯗꯤꯌꯥꯒꯤ ꯂꯤꯗꯔꯁꯤꯡꯁꯤꯅ ꯆꯦꯟꯊꯔꯛꯄ ꯑꯗꯨꯃꯥꯏꯅ ꯇꯧꯏ꯫ ꯃꯅꯤꯄꯨꯔꯁꯦ ꯀꯩꯗꯧꯅꯨꯡꯗ ꯄꯨꯜꯂꯒ ꯂꯩꯍꯟꯕꯁꯦ ꯄꯥꯝꯗꯕꯒꯤ ꯈꯨꯗꯝꯗꯨꯗꯤ ꯌꯥꯝ ꯆꯥꯎꯅ ꯇꯥꯔꯦꯕꯀꯣ꯫ ꯑꯗꯨꯗ ꯍꯟꯗꯛꯀꯤ ꯑꯩꯈꯣꯏꯒꯤ ꯑꯩꯅ ꯍꯥꯏꯖꯔꯤꯁꯦ, ꯉꯁꯥꯏꯁꯤ ꯃꯃꯥꯡꯗꯁꯨ ꯍꯥꯏꯐꯦꯠ ꯄꯟꯕꯗ ꯌꯥꯎꯖꯈꯤꯕꯅꯤ꯫ ꯍꯟꯗꯛꯀꯤ ꯑꯩꯈꯣꯏꯒꯤ ꯀ꯭ꯔꯥꯏꯁꯤꯁꯁꯤꯒꯤ ꯔꯨꯠ ꯀꯣꯖꯁꯦ ꯀꯔꯤꯅꯣ ꯍꯥꯏꯕꯁꯦ ꯈꯪꯈ꯭ꯔꯕꯅꯦꯕ, ꯏꯚꯤꯗꯦꯟꯁ ꯂꯩꯔꯕꯅꯦꯕ꯫ ꯑꯩꯅ ꯍꯥꯏꯖꯔꯤꯁꯤ, UPFꯀ KNOꯒ ꯑꯅꯤꯁꯤ ꯁꯨꯒꯤ ꯀꯩꯅꯣꯅꯤ, ꯃꯈꯣꯏꯁꯤꯅꯦꯕ ꯑꯩꯈꯣꯏꯒꯤ ꯔꯨꯠ ꯀꯣꯖꯁꯦ, ꯃꯈꯣꯏꯁꯤꯅ ꯏꯟꯁꯇꯤꯒꯦꯠ ꯇꯧꯔꯀꯥꯟꯗ ꯊꯣꯛꯄꯅꯤ ꯍꯥꯏꯕꯁꯦ ꯍꯟꯗꯛꯀꯤ ꯀ꯭ꯔꯥꯏꯁꯤꯁꯁꯦ ꯏꯚꯤꯗꯦꯟꯁ ꯍꯥꯏꯖꯔꯛꯀꯦꯕ ꯑꯩ꯫ MLA 10ꯅ ꯋꯥꯔꯤ ꯁꯥꯟꯅꯕ ꯃꯇꯝꯗ ꯑꯩꯈꯣꯏꯗꯤ ꯁꯨ ꯀꯥꯗꯔꯅ ꯍꯥꯏꯕꯗꯣ ꯑꯗꯨꯗ ꯆꯠꯀꯅꯤ ꯍꯥꯏꯅꯦꯕ꯫ ꯁꯨꯒꯤ ꯗꯤꯁꯤꯖꯟ ꯂꯧꯕ ꯈꯣꯠꯄ ꯑꯗꯨꯗꯩꯗꯨꯗ ꯑꯩꯈꯣꯏꯁꯨ ꯗꯤꯁꯤꯖꯟꯅꯤ ꯍꯥꯏꯅꯦꯕ꯫ ꯑꯗꯨ ꯑꯣꯏꯔꯒꯗꯤ ꯁꯨꯅ ꯇꯧꯕꯅꯦ ꯁꯤꯃ ꯈꯪꯉꯦ꯫ ꯑꯗꯒꯤ ꯒꯕꯔꯅꯔꯅ ꯆꯨꯔꯆꯥꯟꯄꯨꯔ ꯆꯠꯂꯨꯕ ꯃꯇꯝꯗ ꯀꯨꯀꯤ-ꯖꯣ ꯀꯥꯎꯟꯁꯤꯜꯅ ꯍꯥꯏꯔꯤꯁꯦ ꯑꯩꯈꯣꯏꯗꯤ ꯁꯨꯅ ꯍꯥꯏꯕꯗꯨ ꯌꯥꯔꯦ ꯍꯥꯏꯅꯦꯕ꯫ ꯑꯗꯨꯗꯤ ꯏꯚꯤꯗꯦꯟꯁꯁꯨ ꯃꯥꯡ ꯇꯥꯔꯕ ꯅꯠꯇ꯭ꯔꯣ? ꯁꯨꯗ ꯂꯩꯔꯤꯕ ꯀꯥꯗꯔꯁꯤꯡꯁꯤꯅ ꯏꯟꯁꯇꯤꯒꯦꯠ ꯇꯧꯔꯒ ꯅꯠꯇ꯭ꯔꯒ ꯃꯣꯏ ꯗꯥꯏꯔꯦꯛꯂꯤ ꯏꯟꯚꯣꯜꯕ ꯇꯧꯔꯒ ꯅꯣꯡꯃꯩꯁꯦ ꯀꯥꯞꯅꯔꯛꯄꯅꯤ, ꯑꯩꯈꯣꯏꯒꯤ ꯈꯨꯟ ꯀꯩꯅꯣꯁꯤꯡꯁꯤꯗ, ꯁꯤꯚꯤꯂꯤꯌꯟ ꯚꯤꯂꯦꯖꯁꯤꯡꯁꯤꯗ ꯂꯥꯟꯗꯥꯁꯤꯜꯂꯛꯄꯅꯤ, ꯕꯣꯝ ꯀꯥꯞꯁꯤꯜꯂꯛꯄꯅꯤ, ꯗ꯭ꯔꯣꯟ ꯀꯥꯞꯄꯛꯄꯅꯤ ꯍꯥꯏꯕꯁꯦ, ꯑꯗꯨꯒꯤ ꯍꯥꯏꯔꯤꯕ ꯊꯣꯛꯂꯛꯏꯕ ꯈꯔꯗꯨꯅ ꯏꯚꯤꯗꯦꯟꯁ ꯑꯣꯏꯅ ꯂꯩꯔꯕꯅꯦꯕ꯫ ꯑꯗꯨꯒ ꯁꯤꯒꯤ ꯄꯣꯠꯁꯤꯡꯁꯦ ꯏꯟꯗꯤꯌꯥ ꯒꯣꯔꯃꯦꯟꯅ ꯈꯪꯕ꯭ꯔꯥ ꯈꯪꯗꯕ꯭ꯔꯥ ꯁꯤꯅꯦꯕ ꯍꯪꯅꯤꯡꯉꯛꯏꯁꯦ꯫ ꯉꯁꯤꯒꯤ ꯃꯤꯇꯤꯡꯗ ꯑꯃꯤꯠ ꯁꯥꯍꯅ ꯍꯥꯏꯔꯤꯁꯦ ꯃꯥꯔꯆ 8ꯗꯒꯤꯗꯤ ꯐ꯭ꯔꯤ ꯃꯨꯚꯃꯦꯟ ꯂꯩꯒꯗꯕꯅꯤ ꯁꯤꯅꯦꯕ꯫ ꯃꯥꯔꯆ 8 ꯃꯃꯥꯡꯗ ꯍꯧꯖꯤꯛ ꯍꯧꯖꯤꯛ ꯅꯠꯇ꯭ꯔꯒ ꯍꯧꯈꯤꯕ ꯊꯥ 21ꯁꯤꯗ ꯑꯩꯈꯣꯏ ꯐ꯭ꯔꯤ ꯃꯨꯚꯃꯦꯟ ꯂꯩꯇꯦ, ꯑꯩꯈꯣꯏꯒꯤ ꯂꯥꯏꯐꯁꯦ ꯑꯩꯈꯣꯏꯒꯤ ꯔꯥꯏꯠ ꯇꯨ ꯐ꯭ꯔꯤꯗꯝꯁꯦ, ꯑꯩꯈꯣꯏꯒꯤ ꯐꯟꯗꯥꯃꯦꯟꯇꯦꯜ ꯔꯥꯏꯠꯁ ꯈꯨꯗꯤꯡꯃꯛꯁꯦ, ꯑꯥꯔꯇꯤꯀꯜ 19ꯗ ꯄꯤꯔꯤꯕ ꯐꯟꯗꯥꯃꯦꯟꯇꯦꯜ ꯔꯥꯏꯠ ꯈꯨꯗꯤꯡꯃꯛꯁꯦ, ꯀꯟꯁꯇꯤꯇ꯭ꯌꯨꯁꯟꯒꯤ ꯑꯩꯈꯣꯏꯒꯤ ꯀꯩꯅꯣꯁꯤꯗ ꯄꯤꯔꯤꯕ ꯑꯥꯔꯇꯤꯀꯜꯁꯤꯡꯅ ꯒꯦꯔꯦꯟꯇꯤ ꯇꯧꯔꯤꯕ ꯄꯣꯠ ꯈꯨꯗꯤꯡꯃꯛꯁꯦ ꯃꯅꯤꯄꯨꯔꯗ ꯆꯠꯅꯗꯅ, ꯃꯅꯤꯄꯨꯔꯗꯗꯤ ꯑꯩꯈꯣꯏꯒꯤ ꯀꯟꯁꯇꯤꯇ꯭ꯌꯨꯁꯟꯁꯤ ꯆꯠꯅꯗꯅ, ꯑꯗꯒꯤ ꯃꯤꯌꯥꯝꯁꯤꯡꯁꯦ ꯅꯝꯊꯔꯒ ꯊꯝꯃꯤ ꯍꯥꯏꯕꯁꯤꯃ ꯃꯥꯒꯤ ꯉꯁꯤꯒꯤ ꯗꯤꯁꯤꯖꯟꯁꯤꯅ ꯄ꯭ꯔꯨꯞ ꯇꯧꯋꯦꯕ꯫ ꯃꯔꯝꯗꯤ ꯍꯥꯟꯅ ꯆꯠꯍꯟꯕ ꯉꯝꯗ꯭ꯔꯦ, ꯑꯩꯈꯣꯏ ꯃꯅꯤꯄꯨꯔꯁꯦ ꯆꯠꯊꯣꯛ ꯆꯠꯁꯤꯟ ꯉꯝꯗ꯭ꯔꯦ ꯍꯥꯏꯁꯦ, ꯃꯥ ꯇꯥꯡ 8ꯗꯒꯤ ꯆꯠꯊꯣꯛ ꯆꯠꯁꯤꯟ ꯉꯝꯍꯜꯂꯣ ꯍꯥꯏꯁꯤꯗ ꯑꯗꯨꯗ ꯁꯥꯈꯤ ꯅꯠꯇ꯭ꯔꯣ? Yes, yes. ꯑꯗꯨ ꯑꯣꯏꯔꯒꯗꯤ ꯃꯥꯅ ꯈꯪ ꯈꯪꯅ ꯊꯥ 21ꯁꯤ ꯃꯣꯏꯅ, ꯃꯣꯏꯒꯤ ꯒꯣꯚꯔꯟꯃꯦꯟꯠꯅꯤ, ꯗꯕꯜ ꯏꯟꯖꯤꯟ ꯒꯣꯚꯔꯟꯃꯦꯟꯠꯅꯤ꯫ ꯀꯃꯥꯏꯅ ꯇꯧꯗꯅ ꯗꯕꯜ ꯏꯟꯖꯤꯟ ꯒꯣꯚꯔꯟꯃꯦꯟꯠꯁꯤꯗ ꯍꯧꯖꯤꯛꯁꯨ ꯃꯣꯏꯒꯤ PRꯅꯤ꯫ ꯃꯣꯏꯒꯤ PRꯅꯦꯗꯤ ꯂꯩꯔꯤꯕ ꯁꯦꯟꯇꯔꯗ ꯂꯩꯔꯤꯁꯦ BJP ꯒꯣꯚꯔꯟꯃꯦꯟꯠꯅꯦꯕ꯫ ꯑꯗꯨꯒ PR ꯊꯝꯃꯤꯁꯤ ꯑꯩꯈꯣꯏꯒꯤ ꯄ꯭ꯔꯁꯤꯗꯦꯟꯠ ꯔꯨꯜ ꯍꯥꯏꯁꯦ, ꯄ꯭ꯔꯁꯤꯗꯦꯟꯠ ꯍꯥꯏꯁꯤ ꯄꯥꯔꯂꯥꯃꯦꯟꯠꯅ ꯑꯗꯩ ꯀꯦꯕꯤꯅꯦꯠꯅ ꯑꯦꯗꯚꯥꯏꯁ ꯇꯧꯔꯀꯥꯟꯗ ꯁꯣꯝꯗꯒꯤ ꯂꯥꯛꯑꯒ ꯆꯞ ꯃꯥꯟꯅꯅ ꯑꯩꯈꯣꯏꯗ ꯂꯩꯔꯝꯕ ꯒꯕꯔꯅꯔꯗꯨꯒꯤ ꯁ꯭ꯇꯦꯠ ꯀꯦꯕꯤꯅꯦꯠꯅ ꯇꯧꯕ ꯑꯗꯨꯃꯥꯏꯅ ꯇꯧꯗꯣꯏꯅꯦꯕ꯫ ꯇꯧꯔꯒ ꯁꯤꯗꯩꯁꯤꯗ ꯂꯩꯔꯤꯕꯁꯤ ꯀꯩꯅꯣꯅꯦ, ꯁꯤꯃ ꯑꯗꯨꯝ ꯆꯨꯝꯃꯦꯕ꯫ ꯑꯗꯨꯅ ꯊꯥ 11ꯁꯦ ꯀꯔꯤꯝꯇ ꯉꯝꯍꯟꯈꯤꯗꯦꯕ꯫ ꯃꯦ 4ꯗꯒꯤ ꯑꯩꯈꯣꯏꯒꯤ ꯀꯨꯜꯗꯤꯞ ꯁꯤꯡ ꯊꯥꯔꯛꯈꯤꯕ, ꯑꯗꯒꯤ ꯃꯊꯪ ꯃꯊꯪ ꯂꯩꯈꯤꯕꯁꯤꯡꯗꯨꯅ ꯑꯩꯈꯣꯏꯅ ꯁꯤꯗꯩꯁꯤꯗ ꯀꯟꯐ꯭ꯌꯨꯁ ꯍꯦꯛ ꯊꯥꯏꯅꯗꯒꯤ ꯌꯦꯠꯅꯔꯝꯕꯗꯣ, ꯑꯩ ꯉꯔꯥꯡ ꯅꯍꯥꯟ ꯑꯩ ꯂꯥꯏꯔꯤꯛ ꯈꯔ ꯌꯦꯡꯖꯕꯗ ꯊꯦꯡꯅꯖꯕꯗ, ꯑꯥꯔꯇꯤꯀꯜ 355ꯁꯦ ꯁꯤꯖꯤꯟꯅꯕ ꯑꯣꯏꯔꯝꯃꯦꯕ꯫ ꯑꯥꯔꯇꯤꯀꯜ 355ꯁꯦ ꯅꯣꯠ ꯅꯦꯁꯦꯁꯔꯤꯂꯤ ꯑꯣꯔꯗꯔ ꯊꯣꯛꯀꯗꯕ ꯑꯣꯏꯔꯝꯗ꯭ꯔꯦꯕ꯫ ꯏꯚꯟ ꯗ꯭ꯌꯨꯔꯤꯡ ꯅꯣꯔꯃꯦꯜ ꯇꯥꯏꯝꯁꯇ ꯁꯦꯟꯇꯔꯅ ꯑꯩꯈꯣꯏꯒꯤ ꯄꯣꯠꯁꯤꯗ ꯏꯟꯇꯔꯅꯦꯜ ꯑꯣꯔ ꯑꯦꯛꯁꯇꯔꯅꯦꯜ ꯗꯤꯁꯇꯔꯕꯦꯟꯁ ꯂꯩꯇ꯭ꯔꯗꯤ ꯈꯨꯠ ꯊꯤꯡꯖꯤꯟꯕ ꯌꯥꯏ ꯍꯥꯏꯁꯦ ꯑꯥꯔꯇꯤꯀꯜ 355ꯁꯤꯅ ꯍꯥꯞꯆꯤꯜꯂꯒ ꯁꯦꯝꯕ ꯑꯣꯏꯔꯝꯃꯦꯕ꯫ ꯃꯇꯝꯗꯨꯒꯤ ꯀꯟꯁꯇꯤꯇ꯭ꯌꯨꯌꯦꯟꯠ ꯑꯦꯁꯦꯝꯕ꯭ꯂꯤꯗꯁꯨ 355ꯁꯦ ꯁꯦꯝꯃꯝꯃꯤꯕꯒꯤ ꯃꯔꯝꯁꯦ 356ꯁꯦ ꯇꯥꯔꯛꯄ ꯌꯥꯅꯕ꯫ ꯋꯥꯟꯁ 355ꯁꯦ ꯑꯣꯔꯗꯔ ꯊꯣꯛꯂꯛ ꯇꯥꯔꯒꯗꯤ 356ꯅꯦꯕ ꯇꯥꯗꯣꯏꯁꯦ꯫ ꯑꯗꯨꯅ ꯑꯗꯨꯒꯤ ꯄꯣꯠꯇꯨ ꯇꯥꯔꯛꯅꯕ ꯍꯥꯟꯅꯗꯒꯤ ꯇꯧꯔꯒ ꯗꯤ ꯐꯦꯛꯇꯣ ꯒꯣꯚꯔꯟꯃꯦꯟꯠ ꯑꯃ ꯊꯝꯃꯝꯕꯅꯦꯕ, ꯋꯤꯗꯥꯎꯠ ꯑꯦ ꯄꯥꯋꯔ꯫ ꯁꯦꯟꯇꯔꯅ ꯄꯥꯝꯕ ꯃꯑꯣꯡꯗ ꯃꯅꯤꯄꯨꯔꯁꯦ ꯈꯔ ꯌꯥꯝꯅ ꯑꯣꯠꯈꯤꯒꯦꯅ ꯊꯝꯃꯝꯕ ꯄꯣꯠ ꯑꯃꯈꯛ꯫ ꯑꯩꯈꯣꯏꯅ ꯍꯥꯏꯖꯔꯤꯕ ꯗꯤ ꯐꯦꯛꯇꯣ ꯍꯥꯏꯔꯤꯁꯤꯗꯤ ꯃꯇꯝꯗꯨꯗ ꯂꯩꯈꯤꯕ ꯑꯩꯈꯣꯏꯒꯤ ꯆꯤꯐ ꯃꯤꯅꯤꯁꯇꯔꯒꯤ ꯀꯩꯅꯣꯅ, ꯃꯇꯝ ꯑꯃꯒꯤ ꯐꯣꯔꯃꯔ ꯆꯤꯐ ꯃꯤꯅꯤꯁꯇꯔ N Biren ꯁꯤꯡꯒꯤ ꯒꯣꯚꯔꯟꯃꯦꯟꯠ ꯃꯇꯝꯅ ꯑꯩꯈꯣꯏꯒꯤ ꯏꯚꯟ ꯆꯠꯊꯣꯛ ꯆꯠꯁꯤꯟ ꯇꯧꯕꯗꯐꯥꯎꯗ ꯃꯥꯒꯤ ꯑꯁꯥꯝ ꯔꯥꯏꯐꯜꯁꯅꯤ ꯈꯪꯗꯦ, ꯃꯌꯥꯝꯗꯨꯅ ꯑꯄꯟꯕ ꯄꯤꯈꯤꯕ ꯂꯩꯌꯦꯕ꯫ ꯑꯗꯨꯗꯒꯤ ꯑꯩꯈꯣꯏꯒꯤ ꯃꯅꯤꯄꯨꯔ ꯄꯨꯂꯤꯁꯀꯤ ꯑꯦꯛꯇꯤꯚꯤꯇꯤꯁꯤꯡꯗ ꯃꯈꯣꯏꯅ, ꯑꯁꯥꯝ ꯔꯥꯏꯐꯜꯒꯤ ꯀꯥꯡꯕꯨꯅ ꯊꯤꯡꯖꯤꯟꯈꯤꯕ ꯁꯨꯒꯅꯨꯗ ꯊꯣꯛꯈꯤꯕ ꯊꯧꯗꯣꯛ ꯑꯩꯈꯣꯏ ꯈꯪꯉꯤ꯫ ꯑꯗꯨꯗꯒꯤ ꯃꯐꯝ ꯀꯌꯥꯗ ꯑꯩꯈꯣꯏꯅ, ꯁꯦꯟꯇ꯭ꯔꯦꯜ ꯐꯣꯔꯁꯁꯤꯡꯁꯤꯅ ꯑꯩꯈꯣꯏꯒꯤ ꯄꯣꯠꯁꯤꯗ ꯏꯟꯇꯔꯐꯤꯌꯔ ꯇꯧꯔꯛꯄ ꯃꯌꯥꯝꯗꯣ ꯑꯩꯈꯣꯏ ꯂꯣꯏꯅ ꯈꯪꯈ꯭ꯔꯕꯅꯤꯅ, ꯃꯇꯝꯗꯨꯒꯤ ꯒꯣꯚꯔꯟꯃꯦꯟꯠꯁꯤ ꯁꯛꯇꯤ ꯑꯃ ꯄꯤꯗ꯭ꯔꯕ꯭ꯔꯥ ꯍꯥꯏꯕꯒꯤ ꯄꯣꯠ ꯑꯃ ꯌꯥꯝ ꯆꯥꯎꯅ ꯂꯩꯈꯤꯑꯕ꯫ ꯑꯗꯨꯅ ꯑꯩꯈꯣꯏꯒꯤ ꯃꯇꯝꯗꯨꯒꯤ ꯒꯣꯔꯃꯦꯟꯁꯤꯗ ꯁꯛꯇꯤ ꯄꯤꯗꯅ ꯂꯩꯕꯗꯨ ꯁꯨꯝ ꯌꯥꯒꯗ꯭ꯔꯥ ꯌꯥꯒꯗ꯭ꯔꯥ ꯍꯥꯏꯅ ꯇꯧꯔꯒ ꯁꯤꯜ ꯑꯣꯏꯅ ꯁꯤꯖꯤꯟꯅꯔꯒ ꯁꯦꯟꯇꯔꯁꯤꯅ ꯑꯩꯈꯣꯏꯒꯤ ꯀꯩꯅꯣꯁꯤꯒꯤ ꯃꯇꯝꯗꯨꯒꯤ ꯑꯩꯈꯣꯏꯒꯤ ꯒꯣꯔꯃꯦꯟꯁꯤꯗ ꯁꯤꯜ ꯑꯣꯏꯅ ꯁꯤꯖꯤꯟꯅꯔꯒ ꯃꯣꯏꯅ ꯇꯧꯅꯤꯡ ꯇꯧꯅꯤꯡꯕ ꯇꯧꯕꯒꯤ ꯃꯑꯣꯡ ꯑꯃ ꯎꯔꯛꯄꯗꯣ, ꯐꯅꯕ ꯑꯩꯈꯣꯏꯗꯤ, ꯑꯩꯗꯤ ꯇꯧꯕꯇꯕꯨ ꯈꯤꯇꯪꯗꯤ ꯅꯨꯡꯉꯥꯏꯇꯦ꯫ ꯑꯩꯈꯣꯏꯒꯤ ꯍꯟꯗꯛꯀꯤ ꯐꯣꯔꯃꯔ ꯆꯤꯐ ꯃꯤꯅꯤꯁꯇꯔꯅ ꯇꯦꯟꯗꯔ ꯇꯧꯔꯤꯕ, ꯔꯤꯖꯤꯒꯅꯦꯁꯟ ꯇꯦꯟꯗꯔ ꯇꯧꯔꯤꯕ ꯃꯑꯣꯡꯁꯦ ꯐꯣꯔꯁꯇ ꯇꯧꯍꯜꯂꯛꯄ ꯃꯥꯟꯕꯒꯤ ꯃꯑꯣꯡ ꯑꯃꯁꯨ ꯎꯏ꯫ ꯑꯗꯨꯒꯤ ꯄꯥꯋꯔ ꯄꯥꯡꯒꯜ ꯄꯨꯊꯣꯛꯄ ꯉꯝꯗꯕ, ꯃꯥꯒꯤ ꯂꯦꯖꯤꯁꯂꯦꯆꯔ ꯑꯃꯒꯤ ꯄꯥꯋꯔ ꯐꯣꯡꯗꯣꯛꯄ ꯉꯝꯗꯅ ꯑꯩꯉꯣꯟꯗ ꯑꯗꯨꯒꯤ ꯀꯥꯎꯟꯇꯔ ꯇꯧꯕ ꯉꯝꯈꯤꯗꯕ, ꯑꯗꯨꯒꯤ ꯃꯥꯒꯤ ꯔꯤꯖꯤꯒꯅꯦꯁꯟ ꯄꯦꯄꯔꯗ ꯑꯩ ꯁꯤ ꯁꯤ ꯇꯧꯕꯒꯤ ꯍꯥꯏꯕꯒꯤ ꯋꯥꯐꯝ ꯅꯠꯇꯕꯤꯗ, ꯏꯆꯝ ꯆꯝꯅ ꯃꯥꯒꯤ ꯍꯧꯖꯤꯛꯀꯤ ꯃꯥꯅ ꯄꯥꯝꯃꯤꯕ ꯗꯤꯃꯥꯟꯁꯤꯡꯗꯨ ꯇꯧꯔꯛꯅꯕꯒꯤꯗꯃꯛꯇ ꯊꯝꯃꯀꯥꯟꯗ ꯔꯤꯖꯤꯒꯅꯦꯁꯟ ꯇꯧꯈꯤꯕꯗꯣ, ꯑꯗꯨꯃ ꯈꯤꯇꯪ ꯑꯩꯈꯣꯏꯗ ꯄꯦꯟꯐꯥꯠꯇꯦ꯫ ꯍꯥꯏꯗꯤ ꯃꯩꯇꯩ ꯑꯃ ꯑꯣꯏꯕꯒꯤ ꯑꯩꯈꯣꯏꯒꯤ ꯂꯩꯕꯥꯛ ꯅꯨꯡꯁꯤꯕꯗꯤ ꯃꯥ ꯑꯩꯈꯣꯏꯅ ꯐꯖꯅ ꯈꯪꯉꯤ꯫ ꯑꯗꯨꯒꯤ ꯂꯥꯏꯟꯗꯨꯗ ꯆꯠꯂꯒ ꯇꯧꯈꯤ꯫ ꯃꯥꯒꯤ ꯀꯩꯅꯣ ꯐꯤꯔꯦꯞ ꯑꯃ ꯁꯦꯟꯇꯔ ꯑꯣꯏꯔꯁꯨ ꯑꯩ ꯆꯦꯂꯦꯟꯖ ꯇꯧꯅꯅꯤ, ꯑꯩ ꯆꯤꯐ ꯃꯤꯅꯤꯁꯇꯔ ꯑꯣꯏꯔꯁꯨ ꯌꯥꯏ, ꯑꯣꯏꯗ꯭ꯔꯁꯨ ꯌꯥꯏ ꯍꯥꯏꯕꯒꯤ ꯋꯥꯐꯝ ꯑꯃꯗ ꯆꯠꯈꯤꯗꯕꯁꯦ, ꯁꯤꯃꯗꯤ ꯈꯤꯇꯪꯗꯤ ꯅꯨꯡꯉꯥꯏꯇꯦ꯫ ꯑꯗꯨꯕꯨ ꯍꯥꯏꯅꯤꯡꯉꯤꯕ ꯋꯥꯐꯝꯗꯤ ꯑꯩꯈꯣꯏꯒꯤ ꯊꯣꯛꯏꯕ ꯈꯨꯗꯤꯡꯃꯛꯁꯦ ꯁꯦꯟꯇꯔꯅ ꯈꯪꯉꯤ, ꯑꯗꯨꯒ ꯁꯦꯟꯇꯔꯅ ꯃꯁꯤꯒꯤ ꯄꯣꯠꯁꯦ ꯌꯥꯔꯛꯇꯕꯗꯒꯤ ꯍꯧꯖꯤꯛꯇꯤ ꯀꯩꯅꯣ ꯔꯨꯜ ꯑꯣꯏꯔꯦꯅ ꯆꯞ ꯃꯥꯟꯅꯩ꯫ ꯍꯧꯖꯤꯛꯀꯤ ꯒꯣꯔꯃꯦꯟꯁꯤꯒꯤ ꯃꯃꯥꯡ ꯒꯣꯔꯃꯦꯟꯗꯨ ꯁꯦꯟꯇꯔꯅ ꯁꯥꯟꯅꯕ ꯉꯥꯛꯇꯅꯤ꯫ ꯍꯧꯖꯤꯛ ꯈꯛꯇꯗ ꯃꯔꯣꯜ ꯂꯣꯜꯂꯛꯄꯒꯤ ꯄꯣꯠ ꯎꯕ, ꯑꯗꯨꯒ ꯍꯧꯖꯤꯛꯁꯨ ꯃꯣꯏꯅ silence on the part of ꯁꯨꯁꯦ ꯂꯣꯏꯈ꯭ꯔꯕꯅꯦꯕ꯫ ꯑꯩꯅ ꯑꯍꯥꯟꯕꯗꯁꯨ ꯍꯥꯏꯖꯔꯤꯁꯤꯅꯦꯕ, ꯁꯨꯗ ꯃꯣꯏꯅ ꯇꯨꯃꯤꯟꯅ ꯂꯩꯕꯁꯦ, ꯁꯥꯡꯗꯣꯛꯏꯔꯥ ꯁꯥꯡꯗꯣꯛꯇ꯭ꯔꯤꯔꯥ ꯍꯥꯏꯕ ꯈꯪꯍꯟꯗꯕꯁꯦ, ꯁꯤꯃꯛꯀꯤ ꯏꯟꯇꯦꯟꯁꯟꯁꯦ ꯀꯩꯅꯣ ꯍꯥꯏꯕ ꯑꯃꯁꯨ ꯑꯩꯈꯣꯏꯅ ꯗꯔꯀꯥꯔ ꯑꯣꯏꯌꯦꯕ꯫ ꯑꯗꯨꯒ ꯑꯃꯔꯣꯝꯗꯅ ꯌꯦꯡꯉꯨ, ꯅꯍꯥꯟ ꯇꯥꯡ 22ꯒꯤ ꯅꯣꯡꯌꯥꯏꯗ, ꯇꯥꯡ 21ꯒ 22ꯒꯤ ꯂꯣꯟꯅꯕ ꯑꯍꯤꯡꯗ KNFꯀꯤ ꯑꯩꯈꯣꯏꯒꯤ ꯀꯥꯗꯔꯁꯤꯡ, ꯑꯩꯈꯣꯏꯒꯤ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟꯅ ꯐꯥꯔꯤꯕꯅꯤ, ꯊꯦꯡꯅꯔꯤꯕꯅꯤ, ꯑꯁꯥꯝ ꯔꯥꯏꯐꯜꯒ ꯆꯠꯃꯤꯟꯅꯔꯤꯉꯩꯗ꯫ ꯑꯗꯨ ꯑꯣꯏꯔꯒꯗꯤ ꯃꯣꯏꯅꯗꯤ ꯍꯥꯏꯔꯦ, ꯑꯃꯨꯛꯁꯨ ꯍꯥꯏ, ꯃꯣꯏꯅ ꯀꯨꯀꯤ ꯖꯣ ꯀꯥꯎꯟꯁꯤꯜꯅ ꯁꯦꯡꯗꯣꯛꯑꯦꯕ꯫ ꯁꯦꯡꯗꯣꯛꯄ ꯋꯥꯐꯝꯗꯨꯗ ꯀꯔꯤ ꯍꯥꯏꯒꯦꯗ, ꯃꯣꯏꯁꯤ ꯑꯁꯥꯝ ꯔꯥꯏꯐꯜꯁꯀꯤ ꯀꯥꯡꯕꯨꯗꯨꯅ ꯑꯩꯈꯣꯏꯒꯤ ꯒꯕꯔꯅꯔꯅ ꯅꯣꯡꯃꯩ ꯁꯔꯦꯟꯗꯔ ꯇꯧ, ꯑꯗꯒꯤ ꯃꯣꯏꯒꯤ ꯀꯩꯅꯣꯗ, ꯑꯩꯈꯣꯏꯒꯤ ꯁꯨ ꯀꯦꯝꯗ ꯑꯥꯔꯃꯔꯤꯗ ꯈꯨꯠꯂꯥꯏꯁꯤꯡꯗꯨ ꯊꯝꯅꯅꯕꯒꯤꯗꯃꯛꯇ, ꯂꯦꯡꯍꯟꯗꯅꯕꯒꯤꯗꯃꯛꯇ ꯋꯥꯔꯤ ꯁꯥꯟꯅꯅꯕꯒꯤ ꯀꯧꯕꯅꯤ ꯍꯥꯏꯕ ꯑꯃ ꯀꯨꯀꯤ ꯖꯣ ꯀꯥꯎꯟꯁꯤꯜꯒꯤ ꯆꯦꯗ ꯌꯥꯎꯔꯤꯕ꯫ ꯑꯗꯨꯗꯤ ꯃꯁꯥꯅ ꯔꯤꯐ꯭ꯂꯦꯛ ꯇꯧꯔꯗ꯭ꯔꯣ? ꯁꯨ ꯁꯥꯡꯗꯣꯛꯑꯦ, ꯁꯨ ꯆꯠꯅꯔꯤ ꯍꯥꯏꯕ ꯑꯃ꯫ ꯁꯨ ꯆꯠꯅꯔꯤ ꯍꯥꯏꯕ ꯑꯃ ꯃꯣꯏꯒꯤꯗꯅ ꯊꯝꯕ, ꯑꯩꯈꯣꯏꯒꯤꯗꯅ ꯁꯨ ꯆꯠꯅꯔꯤ ꯍꯥꯏꯁꯦ ꯑꯦꯛꯁꯇꯦꯟ ꯇꯧꯏ ꯇꯧꯗꯦ꯫ ꯑꯗꯣ ꯑꯣꯜꯔꯦꯗꯤ ꯁꯤ ꯂꯤꯖꯤꯇꯤꯃꯦꯁꯤꯗꯤ ꯀꯗꯥꯏꯗ ꯂꯩꯒꯦꯕ ꯁꯨꯁꯤꯒꯤ? ꯇ꯭ꯔꯥꯏꯄꯥꯔꯇꯥꯏꯠ ꯑꯦꯒ꯭ꯔꯤꯃꯦꯟ ꯍꯥꯏꯗꯨꯒꯤ꯫ ꯍꯧꯖꯤꯛ ꯂꯩꯔꯤꯕ ꯁꯨ ꯑꯦꯒ꯭ꯔꯤꯃꯦꯟꯁꯤ ꯀꯩꯅꯣꯅꯦꯕ, ꯇ꯭ꯔꯥꯏꯄꯥꯔꯇꯥꯏꯠ ꯑꯦꯒ꯭ꯔꯤꯃꯦꯟꯅꯦꯕ꯫ ꯁꯤꯒꯤ ꯁꯤ ꯆꯠꯅꯕ ꯌꯥꯕ꯭ꯔꯥ ꯌꯥꯗꯕ꯭ꯔꯥ ꯑꯗꯨ ꯃꯥꯒꯤ ꯂꯤꯒꯦꯂꯤꯇꯤꯗꯨ ꯀꯥꯏ ꯌꯥꯎꯔꯤꯒꯦꯕ? ꯃꯤ ꯑꯍꯨꯝ, ꯑꯩꯈꯣꯏ ꯑꯍꯨꯝ ꯌꯥꯅꯕ ꯑꯃ ꯂꯩꯕ ꯃꯇꯝꯗ, ꯑꯩꯈꯣꯏ ꯑꯍꯨꯝꯁꯤ ꯃꯔꯛꯇ ꯑꯩ ꯇꯣꯛꯈ꯭ꯔꯀꯥꯟꯗ ꯑꯗꯨꯒꯤ ꯌꯥꯅꯆꯦꯗꯨ ꯆꯠꯅꯕ ꯌꯥꯒꯗ꯭ꯔꯥ? ꯑꯗꯨꯒꯤ ꯄꯣꯠꯇꯨꯁꯨ ꯂꯩꯔꯤꯕ꯫ ꯑꯗꯨꯒ ꯑꯗꯨ ꯑꯃꯠꯇ ꯁꯦꯡꯗꯣꯛꯇꯕꯤꯗ ꯍꯧꯖꯤꯛ ꯃꯣꯏꯒꯤ ꯈꯨꯠꯂꯥꯏ ꯄꯥꯏꯔꯒ ꯆꯠꯄ ꯃꯣꯏꯒꯤ ꯀꯩꯅꯣꯁꯤꯡꯁꯤꯅ ꯁꯨꯝ ꯄꯪꯌꯥꯗ ꯌꯥꯍꯜꯂꯀꯥꯟꯗ ꯑꯩꯈꯣꯏꯒꯤ ꯀꯩꯅꯣꯁꯤꯗꯅ ꯑꯩꯈꯣꯏ ꯏꯔꯥꯡ ꯅꯦꯝꯊꯧ ꯈꯣꯠꯂꯨ ꯍꯥꯏꯔꯒ ꯂꯥꯏ ꯈꯨꯔꯨꯝꯐꯝꯗ ꯍꯧꯖꯤꯛꯇ ꯍꯥꯏꯅꯈꯤꯕ ꯃꯌꯥꯝꯗꯣ ꯉꯔꯥꯡ ꯍꯦꯛ ꯅꯣꯡꯃꯩꯁꯦ, ꯀꯩꯅꯣ ꯑꯩꯈꯣꯏꯒꯤ ꯈꯨꯠꯂꯥꯏ ꯂꯦ ꯗꯥꯎꯟ ꯇꯧꯈ꯭ꯔꯕ ꯃꯇꯨꯡꯗ ꯑꯩꯈꯣꯏꯒꯤ ꯀꯩꯅꯣ ꯃꯌꯥꯝ, ꯅꯣꯡꯃꯩ ꯃꯌꯥꯝ ꯀꯥꯞꯊꯣꯔꯛꯏꯕꯅꯤ꯫ ꯑꯗꯨꯒꯤ ꯔꯤꯇꯥꯂꯤꯌꯦꯁꯟ ꯇꯧꯗꯦ꯫ ꯑꯗꯨ ꯑꯃꯅ ꯑꯃꯒ ꯍꯥꯏꯒꯦꯀꯣ, ꯁꯨ ꯒ꯭ꯔꯥꯎꯟ ꯔꯨꯜꯁꯤ ꯂꯣꯏ ꯊꯨꯒꯥꯏꯔꯦ, ꯁꯤꯃꯗꯤ ꯍꯧꯕꯗꯩ ꯍꯥꯏꯅꯔꯦꯗꯅ꯫ ꯉꯔꯥꯡ ꯃꯣꯏꯅ ꯐꯥꯏ ꯍꯥꯏꯔꯤꯕ KNFPꯒꯤ ꯀꯥꯗꯔ ꯃꯔꯤꯁꯦ ꯆꯍꯤ ꯀꯌꯥ ꯀꯌꯥ ꯁꯨꯒꯦ ꯑꯃꯨꯛꯇ ꯌꯦꯡꯕꯤꯌꯨꯕ꯫ ꯑꯃꯅ ꯆꯍꯤ 26, ꯑꯃꯅ ꯆꯍꯤ 29, ꯑꯃꯅ ꯆꯍꯤ ꯑꯦꯔꯥꯎꯟ 30ꯒꯤ ꯃꯅꯨꯡ ꯉꯥꯛꯇꯅꯦꯕ꯫ ꯁꯨꯁꯦ ꯀꯔꯝ ꯀꯥꯟꯗꯒꯤ ꯑꯦꯒ꯭ꯔꯤꯃꯦꯟ ꯇꯧꯅꯔꯛꯀꯦꯕ? 2008ꯇꯒꯤ꯫ 2008ꯇꯒꯤꯅ ꯍꯧꯖꯤꯛ ꯐꯥꯎꯕꯁꯤ ꯆꯍꯤ ꯀꯌꯥꯅꯣ ꯒꯦꯞ ꯂꯩꯔꯤꯁꯦ? ꯃꯇꯝꯗꯨꯗ ꯃꯣꯏꯅ ꯍꯧꯖꯤꯛꯀꯤ ꯐꯥꯔꯤꯕ ꯀꯥꯗꯔ ꯃꯌꯥꯝꯗꯣ, ꯑꯗꯨꯏꯗꯨ ꯆꯍꯤ ꯀꯌꯥ ꯁꯨꯔꯝꯒꯗꯒꯦꯕ? ꯁꯨꯞꯅꯇꯒꯤ ꯆꯍꯤ 10, 9 ꯑꯗꯥꯏꯗ ꯂꯣꯏ ꯂꯩꯔꯝꯗꯣꯏꯅꯦꯕ꯫ ꯑꯗꯨꯒ ꯁꯨꯒꯤ ꯑꯦꯒ꯭ꯔꯤꯃꯦꯟꯁꯤꯗ, ꯒ꯭ꯔꯥꯎꯟ ꯔꯨꯜꯁꯤꯗ ꯌꯥꯎꯔꯤꯁꯦ ꯀꯃꯥꯏꯅ ꯇꯧꯒꯦꯗ, ꯒ꯭ꯔꯨꯞꯁꯤꯅ ꯃꯈꯣꯏꯅꯅꯦ, ꯃꯈꯣꯏꯒꯤ ꯑꯥꯔꯃꯤ ꯔꯤꯀ꯭ꯔꯨꯠ ꯇꯧꯔꯣꯏ ꯍꯥꯏꯕ ꯌꯥꯎꯔꯤꯕ꯫ ꯑꯗꯨꯒꯤ ꯃꯣꯏ ꯑꯥꯔꯃꯤꯗꯨꯗꯤ, ꯃꯣꯏ ꯃꯔꯤꯗꯨꯗꯤ ꯔꯤꯀ꯭ꯔꯨꯠ ꯇꯧꯔꯤꯕ ꯇꯧꯗꯕ꯭ꯔꯥ? ꯑꯗꯨꯒꯤ ꯀꯩꯅꯣ ꯃꯌꯥꯝ ꯑꯃ, ꯀꯣꯏꯁꯟ ꯃꯌꯥꯝ ꯑꯃ ꯂꯥꯛꯄ, ꯒ꯭ꯔꯥꯎꯟ ꯔꯨꯜꯁꯨ ꯊꯨꯒꯥꯏꯔꯕ, ꯃꯣꯅꯤꯇꯔꯤꯡ ꯒ꯭ꯔꯨꯞꯅꯁꯨ ꯃꯁꯤ ꯀꯩꯅꯣ ꯌꯦꯡꯁꯤꯟꯕꯒꯤ ꯃꯑꯣꯡ ꯑꯃ ꯎꯗ꯭ꯔꯕ, ꯑꯗꯨꯒ ꯀꯩꯅꯣꯅ, ꯑꯩꯈꯣꯏꯒꯤ ꯀꯦꯕꯤꯅꯦꯠꯅꯁꯨ, ꯁ꯭ꯇꯦꯠ ꯀꯦꯕꯤꯅꯦꯠꯅꯁꯨ ꯁꯨꯁꯤꯗ ꯌꯥꯎꯕ ꯑꯅꯤ ꯍꯟꯗꯣꯛꯈ꯭ꯔꯕ ꯃꯇꯨꯡꯗ ꯑꯦꯁꯦꯝꯕ꯭ꯂꯤꯅ ꯁꯨꯁꯦ ꯑꯦꯕ꯭ꯔꯣꯒꯦꯠ ꯇꯧꯔꯅꯤ, ꯑꯩꯈꯣꯏ ꯄꯨꯂꯞ ꯑꯩꯈꯣꯏ ꯔꯤꯖꯣꯂꯨꯁꯟ ꯂꯧꯔꯅꯤ, ꯁꯦꯟꯇꯔꯅꯁꯨ ꯍꯟꯗꯣꯛꯄꯤꯌꯨ ꯍꯥꯏꯅ ꯑꯦꯁꯦꯝꯕ꯭ꯂꯤꯗ ꯔꯤꯖꯣꯂꯨꯁꯟ ꯂꯧꯔꯕ, ꯁꯤꯒꯤ ꯄꯣꯠꯁꯤꯗ ꯇꯨꯃꯤꯟꯅ ꯂꯩꯕꯁꯤꯅ ꯇꯥꯛꯑꯦ ꯑꯩꯈꯣꯏꯒꯤ ꯊꯣꯛꯏꯕ ꯀ꯭ꯔꯥꯏꯁꯤꯁꯁꯦ, it's A well plan, ꯑꯩꯈꯣꯏꯒꯤ ꯃꯣꯏꯅ ꯇꯧꯔꯒ ꯁꯨ ꯒ꯭ꯔꯨꯞ ꯁꯤꯖꯤꯟꯅꯔꯒ ꯑꯩꯈꯣꯏꯒꯤꯁꯤ ꯊꯨꯒꯥꯏꯅꯕ ꯁꯤꯜꯂꯛꯄꯒꯤ ꯃꯥꯟꯕꯒꯤ ꯃꯃꯤ ꯑꯃ ꯌꯥꯝ ꯆꯥꯎꯅ ꯇꯥꯏ꯫ ꯏꯚꯤꯗꯦꯟꯁ ꯍꯥꯏꯕꯕꯨ ꯂꯩꯔꯕꯅꯤ, ꯃꯣꯏꯅ ꯐꯣꯡꯗꯣꯛꯈꯤꯕ ꯃꯌꯥꯝꯗꯨꯅ ꯂꯩꯔꯕꯅꯤ꯫ ꯍꯧꯖꯤꯛꯁꯨ ꯃꯣꯏꯅ ꯐꯣꯡꯅ ꯑꯩꯈꯣꯏ ꯈꯨꯠꯂꯥꯏ ꯄꯤꯈꯠꯂꯣ ꯍꯥꯏꯕꯗ, ꯑꯩꯈꯣꯏꯗꯤ ꯈꯨꯠꯂꯥꯏ ꯁꯨꯡꯄꯤ ꯄꯤꯈꯠꯂꯣꯏ ꯍꯥꯏꯕꯗ, ꯀꯔꯤꯒꯨꯝꯕ ꯑꯦꯛꯁꯟ ꯑꯃꯠꯇ, ꯀꯔꯤꯒꯨꯝꯕ ꯔꯦꯁꯄꯣꯟꯁ ꯑꯃꯠꯇ ꯇꯧꯗꯕꯁꯦ, ꯁꯤꯅ ꯑꯗꯨꯝ ꯇꯥꯛꯑꯦ, ꯀꯔꯤꯒꯨꯝꯕ ꯈꯔ ꯑꯦꯖꯦꯟꯗꯥ ꯈꯔ ꯂꯩꯕ꯭ꯔꯥ, ꯃꯅꯤꯄꯨꯔꯒꯤ ꯄꯣꯠꯁꯦ ꯊꯨꯒꯥꯏꯅꯕꯒꯤ ꯄꯣꯠ ꯈꯔ, ꯄ꯭ꯂꯥꯅꯤꯡ ꯈꯔ ꯂꯩꯔꯕ꯭ꯔꯥ ꯍꯥꯏꯕꯒꯤ ꯄꯣꯠ ꯑꯃ꯫ ꯑꯗꯣ ꯃꯁꯤꯗꯩꯁꯤꯗ ꯑꯩꯅ ꯉꯔꯥꯡ ꯑꯩ ꯗꯤꯁꯀꯁꯟ ꯑꯃ ꯌꯥꯎꯖꯔꯨꯏ, ꯑꯗꯨꯗꯩꯗꯨꯗ ꯑꯩꯒꯤ ꯀꯣꯂꯤꯛꯇꯨꯅ ꯍꯥꯏꯕꯗ ꯑꯩ ꯑꯗꯨ ꯃꯇꯝꯗ ꯅꯤꯡꯁꯤꯡꯖꯔꯝꯒꯦ꯫ ꯍꯟꯗꯛ ꯄ꯭ꯔꯥꯏꯝ ꯃꯤꯅꯤꯁꯇꯔꯅ ꯑꯁꯥꯝꯗ ꯂꯥꯛꯄ ꯃꯇꯝꯗ ꯃꯥꯅ ꯍꯥꯏꯔꯝꯃꯤꯁꯤ, ꯍꯥꯟꯅꯗꯤ ꯃꯅꯤꯄꯨꯔꯁꯦ Gateway of the East Asia ꯁꯤ ꯍꯥꯏꯔꯝꯕꯁꯦ, Assam is the gateway of, ꯀꯩꯅꯣ, ꯃꯅꯤꯄꯨꯔꯁꯦ ꯁꯨꯡꯄꯟ ꯄꯜꯂꯝꯗ꯭ꯔꯦꯕ꯫ ꯑꯗꯨ ꯑꯣꯏꯔꯒꯗꯤ ꯑꯗꯨꯋꯥꯏ ꯑꯦꯔꯤꯌꯥꯗꯨꯗ ꯀꯔꯤ ꯂꯩꯒꯦ, ꯒꯣꯔꯃꯦꯟꯒꯤ ꯀꯔꯤ ꯂꯩꯒꯦꯁꯦ ꯍꯧꯖꯤꯛꯁꯨ ꯑꯩꯈꯣꯏ ꯆꯤꯡꯅꯔꯤ, ꯊꯥꯖꯕ ꯂꯩꯇ꯭ꯔꯤ, ꯑꯩꯈꯣꯏ ꯊꯥꯖꯅꯕꯁꯨ ꯒꯣꯔꯃꯦꯟꯅ ꯍꯣꯠꯅꯗ꯭ꯔꯤ꯫ ꯑꯗꯨꯅ ꯉꯁꯥꯏ ꯍꯥꯏꯕꯤꯈꯤꯕ, ꯑꯣꯖꯥ ꯒꯤꯇꯥꯖꯦꯟꯅ ꯍꯥꯏꯕꯤꯈꯤꯕ, ꯑꯩꯈꯣꯏꯒꯤ ꯂꯩꯔꯤꯕ, ꯑꯩꯈꯣꯏꯒꯤ ꯏꯂꯦꯛꯇꯦꯠ, ꯑꯩꯈꯣꯏꯅ ꯃꯦꯟꯗꯦꯠ ꯇꯧꯔꯒ ꯄꯤꯈꯤꯕꯁꯤꯡꯗꯣ, ꯑꯩꯈꯣꯏꯒꯤ ꯃꯦꯟꯗꯦꯠꯁꯤꯕꯨ ꯈꯣꯡꯒꯣꯏꯅꯕꯒꯤ ꯇꯥꯏꯞꯇ ꯃꯣꯏꯅ ꯇꯨꯃꯤꯟꯅ ꯂꯩꯁꯜꯂꯤꯕꯁꯦ, ꯃꯁꯤ ꯀꯥꯎꯕꯤꯔꯣꯏꯗꯕ ꯑꯃꯅ, ꯑꯩꯈꯣꯏꯁꯦ ꯇꯥꯏꯅꯐꯝ ꯈꯪꯗ꯭ꯔꯀꯥꯟꯗ ꯑꯩꯈꯣꯏꯗꯤ ꯀꯩꯅꯣꯗ, ꯑꯩꯈꯣꯏꯗꯤ ꯌꯥꯝꯅ ꯑꯩꯈꯣꯏꯒꯤ ꯃꯤꯅꯨꯡꯁꯤ ꯌꯥꯝꯅ ꯆꯥꯎꯕꯅꯤ ꯇꯧꯕ ꯁꯥꯎꯔꯀꯥꯟꯗ ꯇꯥꯏꯅꯐꯝ ꯈꯪꯗꯗꯅ ꯐꯂꯥꯡꯗ ꯈꯤꯟꯅ ꯊꯤꯟꯕ ꯑꯗꯨꯃꯥꯏꯅ ꯃꯈꯣꯏꯔꯣꯝꯗ ꯄꯨꯂꯞ ꯑꯣꯟꯁꯤꯜꯂꯛꯄꯁꯨ ꯌꯥꯏ ꯍꯥꯏꯕꯁꯤꯁꯨ ꯃꯨꯟꯅ ꯈꯜꯂꯀꯥꯟꯗꯅꯦ, ꯑꯩꯈꯣꯏꯒꯤ ꯏꯂꯦꯛꯇꯦꯠ ꯃꯦꯝꯕꯔꯁꯤꯡꯁꯤꯅ ꯊꯕꯛ ꯃꯇꯤꯛ ꯆꯥꯅ ꯂꯧꯈꯠꯐꯝ ꯊꯣꯛꯄ, ꯇꯧꯐꯝ ꯊꯣꯛꯄ, ꯃꯈꯣꯏꯒꯤ ꯇꯧꯐꯝ ꯊꯣꯛꯄ ꯊꯕꯛꯇꯣ ꯇꯧꯕꯤꯒꯗꯕꯅꯤ ꯍꯥꯏꯕ ꯄꯣꯠꯁꯤꯃ ꯑꯩ ꯁ꯭ꯋꯥꯏꯗ ꯑꯗꯨꯝ ꯊꯝꯖꯒꯦ꯫ Okay, thank you very much, ꯑꯣꯖꯥ ꯔꯤꯡꯀꯨ, ꯌꯥꯝ ꯃꯔꯤꯛ ꯆꯨꯝꯕ ꯋꯥꯔꯣꯜ ꯊꯝꯕꯤꯔꯤ꯫ ꯑꯩ ꯃꯈꯥ ꯆꯠꯊꯖꯕ꯫